ꯂꯝꯗꯝꯁꯤꯕꯨ ꯀꯣꯜꯂꯤꯕ ꯏꯕꯨꯙꯧ ꯏꯕꯦꯟꯗꯧ ꯑꯅꯤꯕꯨ ꯏꯀꯣꯛ ꯅꯣꯟꯅ ꯈꯨꯔꯨꯝꯖꯔꯤ꯫ ꯉꯁꯤ ꯈꯥꯡꯉꯕꯣꯛ ꯃꯌꯥꯏ ꯂꯩꯀꯥꯏ ꯂꯥꯏ ꯂꯝꯊꯣꯛꯄꯝ ꯀꯝꯃ꯭ꯌꯨꯅꯤꯇꯤ ꯍꯣꯜꯗ Let's Fight Against Chin Kuki Narco Terrorists and Illegal Immigrants-ꯀꯤ ꯇꯣꯄꯤꯛꯇ ꯈꯥꯡꯉꯕꯣꯛ ꯖꯣꯏꯟꯠ ꯀꯣꯑꯣꯔꯗꯤꯅꯦꯇꯤꯡ ꯀꯃꯤꯇꯤꯅ ꯁꯤꯟꯕꯤꯗꯨꯅ ꯉꯁꯤꯒꯤ ꯈ꯭ꯋꯥꯏꯗꯒꯤ ꯃꯔꯨꯑꯣꯏꯕ, ꯈ꯭ꯋꯥꯏꯗꯒꯤ ꯃꯃꯥꯡ ꯊꯥꯒꯗꯕ ꯇꯣꯄꯤꯛ ꯁꯤ ꯂꯧꯈꯠꯄꯤꯔꯦ ꯍꯥꯏꯗꯨꯅ ꯉꯁꯤ ꯑꯩꯍꯥꯛꯄꯨ, ꯑꯩꯕꯨ ꯀꯧꯕꯤꯔꯛꯄꯒꯤꯗꯃꯛꯇ ꯌꯥꯝ ꯅꯨꯡꯉꯥꯏꯖꯩ꯫ ꯑꯗꯨꯒ ꯃꯥꯡꯗ ꯂꯦꯡꯁꯤꯟꯕꯤꯔꯤꯕ ꯄꯥꯕꯨꯡ, ꯏꯃꯥ, ꯃꯃꯥ, ꯏꯆꯦ, ꯏꯇꯩꯃ, ꯏꯌꯥꯝꯕ ꯄꯨꯝꯅꯃꯛ ꯃꯍꯦꯁꯅ ꯈꯨꯔꯨꯝꯖꯔꯤ꯫ ꯇꯁꯦꯡꯅ ꯑꯩꯅ ꯂꯥꯛꯆꯔꯤꯕ ꯉꯁꯤꯒꯤ ꯃꯔꯝꯁꯤ ꯑꯅꯤꯅꯤ꯫ ꯑꯃꯅ ꯁꯤꯒꯤ ꯀꯣꯁ ꯍꯥꯏꯇꯥꯔꯦ, ꯃꯔꯝ ꯍꯥꯏꯇꯥꯔꯦ, Let's fight against the Chin Kuki narco terrorists ꯑꯃꯁꯨꯡ illegal immigrants꯫ ꯈ꯭ꯋꯥꯏꯗꯒꯤ ꯃꯔꯨꯑꯣꯏꯕ ꯍꯧꯖꯤꯛꯀꯤ ꯁꯤꯆꯨꯋꯦꯁꯟꯁꯤꯗ ꯃꯅꯤꯄꯨꯔꯗ ꯊꯣꯛꯏꯕ ꯊꯥ 5 ꯆꯨꯞꯅ ꯍꯦꯟꯅ ꯊꯣꯛꯂꯛꯏꯕ ꯏꯔꯥꯡꯁꯤꯗ ꯈ꯭ꯋꯥꯏꯗꯒꯤ ꯃꯔꯝ ꯆꯥꯅ ꯈꯟꯅꯕ ꯑꯣꯏꯒꯗꯕ, ꯄꯨꯟꯁꯤꯜꯂꯒ ꯅꯩꯅꯕ ꯑꯣꯏꯒꯗꯕ ꯇꯣꯄꯤꯛ ꯑꯃ ꯑꯣꯏꯕꯒꯤꯗꯃꯛꯇ ꯂꯥꯛꯆꯕꯅꯤ, ꯅꯝꯕꯔ 1꯫ ꯑꯅꯤꯁꯨꯕꯅ ꯀꯔꯤꯅꯣ ꯍꯥꯏꯕ ꯃꯇꯝꯗ, ꯄꯥꯕꯨꯡꯁꯤꯡ, ꯃꯃꯥ, ꯏꯆꯦ, ꯏꯇꯩꯃ ꯄꯨꯝꯅꯃꯛ, ꯍꯧꯖꯤꯛꯁꯦ ꯑꯩꯈꯣꯏꯁꯦ ꯄꯨꯟꯁꯤꯟꯕ ꯃꯇꯝ ꯌꯧꯔꯦꯀꯣ꯫ ꯌꯥꯝꯅ ꯀꯥ ꯍꯦꯟꯅ ꯄꯨꯟꯁꯤꯟꯕ ꯃꯇꯝ ꯌꯧꯔꯦ꯫ ꯌꯦꯜꯍꯧꯃꯤ ꯃꯌꯥꯝ, ꯑꯇꯣꯞꯄ ꯂꯩꯔꯤꯕ, ꯅꯨꯡꯁꯤ ꯆꯥꯟꯅꯅ ꯂꯩꯔꯤꯕ, ꯙꯔꯃ ꯑꯇꯣꯞꯄ ꯆꯠꯅꯔꯤꯕ ꯃꯌꯥꯝꯁꯦ, ꯃꯈꯣꯏꯒꯤ ꯄꯨꯟꯕꯒꯤ ꯇꯥꯏꯃꯤꯡ ꯌꯥꯝ ꯂꯩ꯫ ꯅꯣꯡꯃꯥꯏꯖꯤꯡ ꯈꯨꯗꯤꯡꯒꯤ ꯄꯨꯜꯂꯤ꯫ ꯌꯥꯝ ꯆꯨꯝꯃꯤ, ꯆꯨꯝꯃꯤꯀꯣ? ꯏꯔꯥꯏ ꯈꯨꯗꯤꯡꯒꯤ ꯄꯨꯟꯕꯁꯨ ꯑꯗꯨꯝ ꯌꯥꯎꯏ꯫ ꯑꯩꯈꯣꯏꯒꯤ ꯄꯨꯟꯕꯒꯤ ꯇꯥꯏꯃꯤꯡꯁꯤ ꯏꯐꯪ ꯐꯪꯗꯦꯕ꯫ ꯑꯗꯨ ꯃꯤꯅꯗꯤ ꯍꯥꯏꯌꯦ, ꯁꯤꯗꯕꯤꯌꯦ, ꯑꯩꯈꯣꯏ ꯃꯩꯇꯩꯁꯦ ꯀꯔꯤꯅꯣ? ꯅꯣꯏ ꯃꯩꯇꯩ ꯃꯣꯠ ꯌꯥꯝ ꯃꯥꯟꯅꯗꯦꯅ꯫ ꯅꯠꯇꯦ, ꯃꯩꯇꯩꯁꯦ ꯌꯥꯝ ꯃꯣꯠ ꯌꯥꯝ ꯃꯥꯟꯅꯕꯖꯥꯠꯅꯤꯀꯣ꯫ ꯁꯨꯝ ꯄꯨꯟꯗꯕꯒꯤ ꯋꯥꯈꯜꯂꯣꯟ ꯇꯣꯉꯥꯟꯕ ꯃꯥꯟꯕꯩ ꯋꯥꯅꯤ, ꯄꯨꯟꯁꯤꯟꯅꯔꯒꯗꯤ ꯀꯅꯥꯝꯇ ꯊꯦꯡꯅꯕ ꯉꯝꯃꯣꯏꯁꯦ ꯃꯣꯏ ꯈꯪꯒꯗꯕꯅꯦꯕ꯫ ꯑꯗꯨꯅ ꯇꯁꯦꯡꯅ ꯌꯥꯝ ꯇꯣꯏꯅ ꯎꯅꯕ, ꯌꯥꯝ ꯇꯣꯏꯅ ꯄꯥꯎ ꯐꯥꯎꯅꯕ ꯑꯃꯃꯝ ꯗꯔꯀꯥꯔ ꯂꯩ꯫ ꯉꯁꯤ ꯌꯦꯡꯕꯤꯌꯨꯅꯦ, ꯈꯨꯗꯝ ꯑꯣꯏꯅ ꯍꯥꯏꯔꯕꯗ, ꯅꯍꯥꯟꯈꯩ ꯑꯩꯅ ꯃꯄꯥꯟ ꯂꯝꯗ ꯆꯠ ꯆꯠꯇꯅ ꯃꯌꯥꯝ ꯊꯦꯡꯅꯗꯅ ꯇꯧꯔꯤꯁꯦ, ꯑꯩꯁꯨ ꯈꯪꯖꯩ꯫ ꯉꯁꯤ ꯑꯍꯥꯟꯕ ꯎꯅꯕꯒꯤ ꯋꯥꯅꯦ꯫ ꯃꯃꯥꯍꯣꯏꯒꯤ ꯃꯪꯒꯣꯜꯗꯣ ꯂꯦꯞꯇꯅ ꯄꯤꯕꯤꯕꯒꯤꯅꯤ ꯅꯆꯥꯅ ꯑꯌꯦꯠ ꯑꯄꯟ ꯌꯥꯎꯗ꯭ꯔꯤꯁꯦ ꯉꯁꯤꯐꯥꯎꯗ, ꯁꯦꯡꯅ ꯍꯥꯏꯔꯕꯗ꯫ ꯑꯗꯨꯅ ꯀꯩꯗꯧꯔꯦ? ꯃꯪꯒꯣꯜꯗꯣ ꯂꯥꯞꯅ ꯄꯤꯕꯤꯔꯦ꯫ ꯉꯁꯤ ꯑꯃꯨꯛ ꯀꯩꯗꯧꯔꯦ? ꯏꯁꯥꯃꯛ ꯍꯛꯊꯦꯡꯅꯅ ꯊꯦꯡꯅꯔꯒ ꯃꯃꯥꯍꯣꯏꯒ ꯗꯥꯏꯔꯦꯛ ꯃꯪꯒꯣꯜꯗꯣ ꯇꯁꯦꯡꯅ ꯃꯥꯡꯗ ꯂꯦꯞꯄꯒ ꯃꯪꯒꯣꯜ ꯂꯧꯖꯔꯦ ꯉꯁꯤꯅ ꯑꯃꯨꯛ꯫ ꯀꯩꯗꯧꯔꯦ? ꯃꯊꯪꯗꯒꯤꯗꯤ ꯑꯍꯨꯝꯁꯨꯕꯗꯗꯤ ꯀꯩꯗꯧꯔꯦ? ꯐꯣꯟ ꯅꯝꯕꯔ ꯂꯣꯏ ꯂꯧꯅꯔꯅꯤ꯫ ꯃꯔꯤꯁꯨꯕꯗꯗꯤ ꯀꯩꯗꯧꯔꯦ? "ꯏꯕꯨꯡꯉꯣ ꯂꯥꯛꯑꯣꯅꯦ, ꯆꯥꯛ ꯊꯣꯡꯉꯦ, ꯆꯥꯔꯁꯤ ꯂꯥꯛꯑꯣ" ꯍꯥꯏꯔꯛꯑꯅꯤ ꯑꯩꯉꯣꯟꯗ꯫ ꯍꯥꯏꯔꯣꯏꯗ꯭ꯔꯥ? ꯑꯝꯇ ꯍꯥꯏꯕꯤꯔꯛꯎꯅꯦ꯫ ꯑꯗ ꯑꯩꯅ ꯑꯃꯨꯛ ꯍꯥꯏꯔꯛꯑꯅꯤ, "ꯃꯃꯥ ꯆꯥꯛ ꯊꯣꯡꯕꯤꯔꯝꯃꯣ, ꯑꯩ ꯂꯥꯛꯑꯒꯦ" ꯑꯃꯨꯛ ꯍꯥꯏꯔꯛꯑꯅꯤ꯫ "ꯑꯗꯨ ꯏꯟꯖꯥꯡꯗꯣ ꯆꯥꯅꯤꯡꯉꯦ" ꯑꯃꯨꯛ ꯍꯥꯏꯔꯛꯑꯅꯤ꯫ ꯑꯗꯨ ꯅꯨꯡꯁꯤꯅꯕꯒꯤ ꯆꯥꯡꯁꯦ ꯁ꯭ꯇꯦꯞ ꯕꯥꯏ ꯁ꯭ꯇꯦꯞ ꯁꯨꯝ ꯍꯦꯟꯒꯠꯂꯛꯀꯗꯣꯏꯅꯦꯕ꯫ ꯑꯗꯨꯅ ꯀꯩ ꯃꯊꯧ ꯇꯥꯏ? ꯑꯩꯒꯤꯗꯪ ꯋꯥ ꯅꯠꯇꯦ, ꯑꯩꯈꯣꯏꯁꯦ ꯄꯨꯟꯁꯤꯟꯕ ꯃꯊꯧ ꯇꯥꯏꯌꯦꯕ꯫ ꯌꯦꯛꯅꯕ ꯊꯦꯡꯅꯁꯦ ꯍꯥꯏꯔꯒꯗꯤ ꯑꯩꯈꯣꯏ ꯄꯨꯟꯁꯤꯟꯗ꯭ꯔꯒꯗꯤ ꯃꯥꯏ ꯄꯥꯛꯄ ꯁꯨꯡꯉꯝ ꯉꯝꯃꯣꯏ꯫ ꯑꯗꯨ ꯈ꯭ꯋꯥꯏ ꯐꯥꯔꯁ ꯑꯩꯈꯣꯏ ꯄꯨꯟꯁꯤꯟꯕ ꯃꯊꯧ ꯇꯥꯏ꯫ ꯑꯩꯈꯣꯏ ꯌꯦꯛꯅꯕꯁꯦ ꯀꯅꯥꯅꯣ ꯈꯪꯕ ꯃꯊꯧ ꯇꯥꯏ꯫ ꯑꯩꯈꯣꯏꯁꯦ ꯍꯧꯖꯤꯛꯀꯤ ꯑꯣꯏꯅ ꯍꯥꯏꯖꯒꯦꯀꯣ, ꯍꯧꯖꯤꯛꯀꯤ ꯑꯣꯏꯅ ꯈ꯭ꯋꯥꯏ ꯐꯥꯔꯁ ꯑꯩꯈꯣꯏ ꯌꯦꯛꯅꯕꯁꯦ ꯃꯄꯥꯟ ꯂꯝꯗꯒꯤ ꯆꯪꯉꯛꯑꯒ ꯃꯅꯤꯄꯨꯔꯕꯨ ꯃꯨꯊꯠꯅꯕ, ꯏꯃꯥ ꯂꯩꯕꯥꯛꯄꯨ ꯃꯨꯊꯠꯅꯕ, ꯑꯩꯈꯣꯏ ꯐꯨꯔꯨꯞꯄꯨ ꯃꯨꯊꯠꯅꯕ ꯇꯧꯔꯛꯏꯕ ꯆꯤꯟ ꯀꯨꯀꯤ ꯅꯥꯔꯀꯣ ꯇꯦꯔꯣꯔꯤꯁ ꯑꯃꯁꯨꯡ ꯏꯂꯤꯒꯦꯜ ꯏꯃꯤꯒ꯭ꯔꯦꯟꯠꯁꯦ ꯁꯤ ꯍꯥꯟꯅ ꯃꯔꯨ ꯊꯨꯡꯅ ꯃꯨꯊꯠꯄ ꯃꯊꯧ ꯇꯥꯏꯌꯦꯕ꯫ ꯑꯗꯨꯒꯤ ꯃꯇꯨꯡꯗ ꯑꯩꯈꯣꯏꯒꯤ ꯃꯅꯤꯄꯨꯔ ꯃꯅꯨꯡꯗ ꯑꯦꯅꯤ ꯀꯥꯡꯂꯨꯞꯀꯤ ꯑꯣꯏꯔꯣ, ꯃꯅꯤꯄꯨꯔ ꯃꯥꯡꯅꯕ ꯇꯧꯔꯝꯕ, ꯃꯅꯤꯄꯨꯔꯕꯨ ꯇꯣꯈꯥꯏ ꯇꯥꯅ ꯇꯧꯔꯝꯕ ꯑꯩꯈꯣꯏ ꯏꯃꯨꯡ ꯃꯅꯨꯡꯒꯤ ꯋꯥꯔꯤꯗꯨꯗꯤ ꯁꯦꯀꯦꯟ ꯁ꯭ꯇꯦꯞꯇ ꯇꯧꯁꯦꯕ ꯑꯃ꯫ ꯑꯍꯥꯟꯕꯗ ꯑꯩꯈꯣꯏꯒꯤ ꯌꯦꯛꯅꯕꯁꯦ ꯁꯤ ꯍꯥꯟꯅ ꯃꯔꯨ ꯊꯨꯡꯅ ꯃꯨꯊꯠꯁꯤ, ꯑꯗꯨꯒꯤ ꯃꯇꯨꯡꯗ ꯁꯦꯀꯦꯟ ꯁ꯭ꯇꯦꯞ ꯍꯥꯏꯕꯗꯤ ꯑꯩꯈꯣꯏ ꯐꯠꯇꯕꯁꯤꯡ ꯃꯅꯨꯡꯗ ꯌꯥꯎꯔꯝꯃꯒꯁꯨ ꯁꯦꯀꯦꯟ ꯁ꯭ꯇꯦꯞꯇ ꯊꯦꯡꯅꯁꯦꯕ ꯑꯩꯈꯣꯏꯅ꯫ ꯑꯗꯨꯅ ꯀꯩꯗꯧꯋꯦ? ꯌꯦꯡꯕꯤꯌꯨ, ꯊꯥ 5 ꯍꯦꯟꯖꯜꯂꯛꯂꯕꯅꯤꯀꯣ꯫ ꯑꯩꯈꯣꯏ ꯃꯩꯇꯩꯗꯤ ꯌꯥꯝ ꯐꯩꯌꯦ꯫ ꯑꯩꯅ ꯏꯁꯥꯒꯤ ꯏꯐꯨꯔꯨꯞ ꯑꯣꯏꯕꯒꯤꯗꯪ ꯍꯥꯏꯖꯕ ꯅꯠꯆꯗꯦ꯫ ꯌꯥꯝ ꯐꯈ꯭ꯔꯕꯖꯥꯠꯅꯤꯀꯣ꯫ ꯇꯁꯦꯡꯅ ꯌꯥꯝ ꯐꯈ꯭ꯔꯕꯖꯥꯠꯅꯤ꯫ ꯀꯥ ꯍꯦꯟꯅ ꯌꯦꯡꯕꯤꯌꯨ, ꯏꯃꯥ ꯏꯕꯦꯟꯁꯤꯡ ꯀꯩꯊꯦꯜ ꯐꯝꯗꯨꯅ, ꯄꯥꯕꯨꯡꯁꯤꯡ ꯏꯁꯥꯒꯤ ꯏꯆꯥꯒꯤ ꯇ꯭ꯌꯨꯁꯟ ꯊꯤꯟꯗꯨꯅ, ꯂꯥꯏꯔꯤꯛ ꯍꯩꯅ ꯏꯆꯥ ꯏꯁꯨ ꯁꯦꯝꯗꯅ, ꯏꯃꯥ ꯏꯕꯦꯟꯁꯤꯡꯁꯤꯅ ꯗꯨꯀꯥꯟ ꯐꯝꯕꯅꯤ ꯈꯪꯗꯦ, ꯇꯣꯂꯣꯞ ꯃꯆꯥ ꯑꯃ ꯆꯥꯖꯕꯅꯤ ꯈꯪꯗꯦ, ꯑꯗꯨꯝ ꯂꯩꯔꯒ ꯂꯥꯛꯆꯔꯤꯅꯦ꯫ ꯑꯗꯨꯁꯨ ꯀꯗꯥꯏꯗ? ꯚꯦꯂꯤꯗ꯫ ꯂꯣꯏꯅ ꯂꯩꯃꯤꯟꯅꯔꯕꯅꯤ ꯁꯤꯗ꯫ ꯀꯝꯃ꯭ꯌꯨꯅꯤꯇꯤ ꯀꯨꯀꯤꯁꯨ ꯂꯩꯔꯝꯃꯤꯕꯅꯤ, ꯅꯥꯒꯥ ꯏꯆꯤꯟ ꯏꯅꯥꯎꯁꯨ ꯂꯩꯔꯤ, ꯏꯆꯤꯟ ꯏꯅꯥꯎ ꯌꯥꯝ ꯅꯨꯡꯁꯤꯖꯔꯕ ꯃꯩꯇꯩ ꯄꯥꯉꯜꯁꯨ ꯂꯩꯔꯤ, ꯀꯝꯃ꯭ꯌꯨꯅꯤꯇꯤ ꯑꯇꯣꯞꯄꯁꯨ ꯂꯣꯏ ꯂꯩꯔꯤꯕꯅꯦꯕ꯫ ꯑꯩꯈꯣꯏꯒꯤ ꯃꯩꯇꯩꯁꯤꯅ ꯑꯃꯒꯤꯗꯁꯨ ꯌꯥꯎꯖꯗꯣꯏꯕ, ꯑꯃꯒꯤꯁꯨ ꯌꯥꯎꯖꯗꯣꯏꯕ, ꯑꯃꯁꯨ ꯁꯥꯎꯗꯅꯕ, ꯑꯃꯁꯨ ꯁꯥꯎꯗꯅꯕ ꯂꯣꯏ ꯇꯧꯔꯒ ꯁꯤꯕꯨ ꯅꯨꯡꯁꯤ ꯆꯥꯟꯅ ꯂꯩꯃꯤꯟꯅꯔꯛꯏꯅꯦꯕ꯫ ꯌꯦꯡꯕꯤꯌꯨꯅꯦ, ꯃꯣꯏꯗꯤ ꯀꯩꯗꯧꯔꯦ? ꯃꯣꯏ ꯍꯥꯏꯕꯗꯤ ꯀꯅꯥꯅꯣ? ꯆꯤꯟ ꯀꯨꯀꯤ ꯅꯥꯔꯀꯣ ꯇꯦꯔꯣꯔꯤꯁꯁꯤꯡꯁꯤꯅ ꯃꯄꯥꯟ ꯂꯝꯗꯒꯤ ꯆꯪꯁꯤꯜꯂꯒ ꯃꯣꯏꯅ ꯀꯩꯗꯧꯔꯦ? ꯑꯩꯈꯣꯏꯅ ꯒ꯭ꯌꯥꯟ ꯇꯥꯅ ꯁꯤꯗ ꯀꯩꯝꯇ ꯈꯪꯖꯗꯕꯒꯤ ꯅꯠꯇꯦꯀꯣ, ꯆꯥꯝꯊꯣꯛꯄ ꯍꯥꯏꯒꯗ꯭ꯔꯥ, ꯂꯩꯔꯤꯉꯩꯁꯤꯗ ꯃꯣꯏꯗꯤ ꯃ꯭ꯌꯥꯟꯃꯥꯔꯒꯤ ꯂꯝꯕꯤ ꯁꯦꯝꯖꯤꯟꯈ꯭ꯔꯦ꯫ ꯆꯤꯡꯗ ꯃꯣꯏꯒꯤ ꯁꯥꯏꯠꯇ ꯄꯣꯄꯤ ꯊꯥꯕ ꯌꯥꯕ ꯊꯥꯔꯦ꯫ ꯃꯤꯒꯤ ꯄꯣꯄꯤꯁꯦ ꯍꯤꯗꯥꯛ, ꯔꯥꯖꯁꯊꯥꯟꯗ ꯂꯤꯒꯦꯜ ꯑꯣꯏ, ꯀꯩꯒꯤ ꯂꯤꯒꯦꯜ ꯑꯣꯏ? ꯍꯤꯗꯥꯛ ꯄꯨꯊꯣꯛꯅꯕ, ꯃꯦꯗꯤꯁꯤꯟ, ꯍꯤꯗꯥꯛ ꯁꯨꯡꯅꯕ ꯄꯣꯄꯤꯁꯦ ꯊꯥꯕ ꯌꯥꯏꯑꯕ꯫ ꯑꯩꯈꯣꯏ ꯃꯅꯤꯄꯨꯔꯗ ꯊꯥꯔꯤꯕ ꯄꯣꯄꯤꯁꯤꯗꯤ ꯗ꯭ꯔꯒꯁꯀꯤꯗꯃꯛꯇ, ꯍꯦꯔꯣꯏꯟ, ꯃꯄꯥꯟ ꯂꯝꯗ ꯆꯠꯂꯒ ꯗ꯭ꯔꯒꯁꯀꯤ, ꯑꯣꯄꯤꯌꯝꯒꯤ, ꯑꯩꯈꯣꯏ ꯃꯅꯤꯄꯨꯔꯗ ꯅꯠꯇꯅ ꯏꯟꯗꯤꯌꯥ ꯄꯨꯝꯅꯃꯛ ꯃꯥꯡꯍꯟꯅꯕ ꯊꯥꯕ ꯄꯣꯄꯤꯅꯦꯕ ꯁꯤꯗꯤ꯫ ꯑꯗꯨꯅ ꯀꯩꯗꯧꯔꯦ? ꯃ꯭ꯌꯥꯟꯃꯥꯔ ꯂꯝꯕꯤꯁꯦ ꯐꯖꯅ ꯅꯥꯟꯅ ꯁꯦꯝꯈ꯭ꯔꯦ꯫ ꯃꯌꯥꯝ ꯈꯪꯕꯤꯔꯝꯒꯅꯤ, ꯏꯆꯤꯟ ꯏꯅꯥꯎ ꯂꯩꯔꯤꯕ ꯃꯌꯥꯝꯁꯨ ꯂꯣꯏ ꯈꯪꯕꯤꯔꯝꯒꯅꯤ꯫ ꯑꯗꯨꯗ ꯂꯝꯕꯤ ꯁꯦꯝꯕꯗ ꯌꯥꯎꯔꯤꯕ ꯃꯌꯥꯝ ꯏꯟꯖꯤꯅꯤꯌꯥꯔꯗꯨꯁꯨ ꯑꯩ ꯈꯪꯖꯩ꯫ ꯂꯝꯕꯤ ꯁꯦꯝꯈ꯭ꯔꯦ, ꯁꯦꯟ ꯄꯣꯄꯤ ꯊꯥꯔꯦ, ꯁꯦꯟ ꯇꯥꯟꯕ ꯌꯥꯕ ꯇꯥꯟꯁꯤꯜꯂꯦ ꯃꯣꯏꯅ꯫ ꯇꯥꯟꯕ ꯌꯥꯕ ꯇꯥꯟꯁꯤꯜꯂꯦ, ꯅꯣꯡꯃꯩ ꯂꯩꯕ ꯌꯥꯕ ꯂꯩꯔꯦ꯫ ꯂꯩꯔ ꯃꯇꯨꯡꯗ ꯀꯩꯗꯧꯔꯦ? ꯑꯥꯏꯟꯅ ꯌꯥꯗꯕ ꯊꯕꯛꯇꯣ ꯇꯧꯔꯕꯅꯤꯅ, ꯇꯧꯗꯣꯔꯕꯅꯤꯅ, ꯇꯧꯔꯤꯕꯅꯤꯅ, ꯑꯥꯏꯟꯅ ꯌꯥꯕ ꯃꯤꯁꯨ ꯈꯔꯁꯨ ꯌꯥꯎꯍꯟꯗ ꯌꯥꯗꯕꯅꯤꯅ, ꯃꯣꯏ ꯅꯨꯄꯤꯁꯤꯡꯗꯣ ꯚꯣꯠ ꯂꯦꯞꯄ ꯀꯥꯍꯜꯂꯦ꯫ ꯁꯝꯅ ꯍꯥꯏꯔꯕꯗ ꯅꯦꯝꯆꯥ ꯀꯤꯞꯖꯦꯟ ꯍꯥꯏꯔꯣ, ꯁꯝꯅ ꯍꯥꯏꯔꯕꯗ ꯀꯤꯝꯅꯤꯌꯣ ꯍꯥꯏꯔꯣ, ꯄꯣꯄꯤ ꯃꯃꯥꯡꯗ ꯐꯣꯇꯣ ꯅꯝꯃꯒ ꯐꯥꯎꯔꯤꯕ ꯅꯨꯄꯤ MLA ꯑꯗꯨꯕꯨ ꯃꯥ ꯀꯅꯥꯅꯣ? ꯃꯥꯏ ꯅꯨꯄꯥ ꯀꯅꯥꯅꯣ? ꯑꯗꯨꯅ ꯀꯩꯗꯧꯔꯦ? ꯊꯥ 5ꯁꯤꯗꯇ ꯇꯧꯔꯛꯄ ꯄ꯭ꯂꯥꯟ ꯅꯠꯇꯦꯕ ꯃꯥ, ꯄꯥꯕꯨꯡꯁꯦ, ꯃꯌꯥꯝꯅ ꯍꯦꯟꯅ ꯈꯪꯕꯤꯔꯕꯅꯤ꯫ ꯃꯣꯏꯅ ꯍꯥꯏꯌꯦ, ꯇꯥꯡ 4ꯗ ꯑꯩꯈꯣꯏ ꯃꯩꯇꯩꯅ ꯚꯦꯂꯤꯗ ꯀꯨꯀꯤꯁꯤꯡꯒꯤ ꯌꯨꯝ ꯃꯩ ꯂꯣꯏ ꯊꯥꯕꯤꯔꯦ, ꯑꯗꯨꯅꯅꯤ ꯑꯩꯈꯣꯏꯅ ꯍꯧꯖꯤꯛ ꯁꯦꯄꯔꯦꯠ ꯑꯦꯗꯃꯤꯅꯤꯁꯇ꯭ꯔꯦꯁꯟ ꯇꯥꯜꯂꯤꯁꯦꯅ ꯃꯦꯗꯤꯌꯥ ꯂꯣꯏꯅꯃꯛꯇ ꯁꯟꯗꯣꯛ ꯂꯩꯔꯝꯃꯦꯕ ꯃꯣꯏꯅ꯫ ꯆꯨꯝꯃꯤꯀꯣ ꯃꯌꯥꯝ? ꯃꯣꯏꯅ ꯈꯜꯂꯤꯁꯦ ꯇꯥꯡ 3ꯒꯤ ꯋꯥꯔꯤꯁꯤꯃ ꯁꯨꯡꯌꯥꯎ ꯌꯥꯎꯗ꯭ꯔꯦ ꯃꯣꯏꯗ꯫ ꯃꯣꯏꯅ ꯍꯥꯏꯔꯛꯀꯗꯣꯏꯁꯦ ꯇꯥꯡ 4ꯗ ꯑꯩꯈꯣꯏꯒꯤ ꯃꯩꯇꯩ ꯃꯦꯖꯣꯔꯤꯇꯤꯁꯤꯡꯅ ꯀꯨꯀꯤ ꯃꯥꯏꯅꯣꯔꯤꯇꯤꯗ ꯑꯩꯈꯣꯏꯒꯤ ꯆꯔꯆ ꯃꯩ ꯊꯥꯕꯤꯔꯦ, ꯑꯩꯈꯣꯏꯒꯤ ꯌꯨꯝ ꯃꯩ ꯊꯥꯕꯤꯔꯦ ꯍꯥꯏꯔꯒ ꯃꯦꯗꯤꯌꯥꯗ ꯂꯣꯏ ꯁꯟꯗꯣꯛꯑꯒ, ꯑꯗꯨꯅꯅꯤ ꯑꯩꯈꯣꯏꯗꯤ ꯁꯦꯄꯔꯦꯠ ꯑꯦꯗꯃꯤꯅꯤꯁꯇ꯭ꯔꯦꯁꯟ ꯄꯥꯝꯖꯕ ꯅꯠꯆꯗꯦ, ꯑꯩꯈꯣꯏꯗꯤ ꯁꯨꯞꯅꯇꯒꯤ ꯃꯣꯏ ꯃꯩꯇꯩꯅ ꯑꯣꯠꯄꯤꯔꯛꯄꯗꯨꯗ ꯑꯩꯈꯣꯏ ꯁꯦꯄꯔꯦꯠ ꯑꯦꯗꯃꯤꯅꯤꯁꯇ꯭ꯔꯦꯁꯟ ꯇꯥꯜꯂꯤꯅꯦ ꯍꯥꯏꯌꯦꯕ꯫ ꯈ꯭ꯋꯥꯏꯗꯒꯤ ꯃꯆꯤꯟ ꯊꯤꯕ ꯀꯥꯡꯕꯨꯅꯦ ꯍꯥꯏꯒꯦ꯫ ꯀꯔꯤꯒꯤꯅꯣ ꯍꯥꯏꯖꯒꯦ? ꯅꯦꯠ ꯌꯥꯕꯤꯕ ꯌꯥꯎꯔꯝꯒꯅꯤ, ꯍꯣꯔꯦꯟ ꯌꯨꯇ꯭ꯌꯨꯕꯇ ꯑꯗꯨꯝ ꯆꯦꯛ ꯇꯧꯕꯤꯌꯣ꯫ ꯆꯍꯤ ꯈꯨꯗꯤꯡꯒꯤ ꯃꯃꯥꯡ ꯃꯃꯥꯡ ꯃꯃꯥꯡꯗꯒꯤ, ꯆꯍꯤ 5, 6, 7, 8 ꯃꯃꯥꯡꯗꯒꯤ ꯗꯦꯜꯂꯤꯒꯤ ꯄꯥꯔꯂꯤꯌꯥꯃꯦꯟꯠ ꯁ꯭ꯇ꯭ꯔꯤꯠ ꯀꯧꯕ ꯖꯒꯥꯁꯤꯗ ꯀꯨꯀꯤ ꯑꯦꯛꯇꯤꯚꯤꯁ, ꯃꯣꯏ ꯂꯤꯗꯔ ꯃꯌꯥꯝ ꯄꯨꯟꯁꯤꯜꯂꯒ ꯑꯩꯈꯣꯏ ꯁꯦꯄꯔꯦꯠ ꯑꯦꯗꯃꯤꯅꯤꯁꯇ꯭ꯔꯦꯁꯟ ꯄꯥꯝꯃꯤ ꯃꯅꯤꯄꯨꯔꯗꯒꯤ, ꯑꯩꯈꯣꯏ ꯁꯦꯄꯔꯦꯠ ꯑꯦꯗꯃꯤꯅꯤꯁꯇ꯭ꯔꯦꯁꯟ ꯄꯥꯝꯃꯤ ꯃꯅꯤꯄꯨꯔꯗꯒꯤ ꯍꯥꯏꯔꯤꯗꯣ, ꯑꯗꯨ ꯃꯇꯝꯗꯨꯗ ꯑꯩꯈꯣꯏ ꯃꯩꯇꯩꯅ ꯃꯣꯏ ꯌꯨꯝ ꯃꯩ ꯊꯥꯕ꯭ꯔꯥ? ꯑꯝꯇ ꯍꯥꯏꯕꯤꯔꯛꯎꯅꯦ꯫ ꯊꯥꯗꯦꯀꯣ? ꯑꯗꯨꯗꯤ ꯇꯥꯛꯄꯗꯤ ꯃꯣꯏ ꯃꯃꯥꯡꯗꯒꯤ ꯇꯧꯕ ꯄ꯭ꯂꯥꯟꯅꯦꯕꯁꯦ꯫ ꯃꯃꯥꯡ ꯃꯃꯥꯡꯗꯒꯤ ꯇꯧꯕ ꯄ꯭ꯂꯥꯟꯅꯤ꯫ ꯌꯦꯡꯕꯤꯌꯨꯅꯦ, ꯑꯩꯈꯣꯏ ꯃꯅꯨꯡꯒꯤ ꯋꯥꯔꯤ ꯅꯠꯇꯦ ꯃꯤꯁꯦ꯫ ꯃ꯭ꯌꯥꯟꯃꯥꯔꯗ MP ꯑꯣꯏꯅ ꯚꯣꯠ ꯀꯥꯔꯛꯑꯕ ꯅꯨꯄꯥ ꯑꯃ, 1990ꯗ ꯊꯥꯡꯂꯤꯡꯕꯣꯏ ꯒꯨꯏꯇꯦ ꯍꯥꯏꯕ ꯅꯨꯄꯥꯁꯦ, ꯃꯥꯁꯦ ꯚꯣꯠ ꯀꯥꯔꯦ, ꯃꯅꯤꯄꯨꯔꯗ ꯆꯪꯉꯛꯑꯦ, ꯏꯟꯗꯤꯌꯥꯗ ꯆꯪꯉꯛꯑꯦ, ꯆꯨꯔꯆꯥꯟꯄꯨꯔꯗ ꯂꯩꯔꯦ꯫ ꯃꯥꯒꯤ ꯇꯦꯔꯣꯔꯤꯁ ꯒ꯭ꯔꯨꯞ ꯑꯃ ꯍꯥꯡꯉꯦ, ZROꯅ, ZRAꯅ, ꯖꯣꯃꯤ ꯔꯤꯚꯣꯂꯨꯁꯅꯔꯤ ꯑꯥꯔꯃꯤ ꯍꯥꯏꯁꯦ ꯍꯥꯡꯉꯦ꯫ ꯍꯥꯡꯉꯒ ꯃꯣꯏꯅ ꯇꯦꯔꯣꯔꯤꯁ ꯑꯦꯛꯇꯤꯚꯤꯇꯤꯁ ꯇꯧꯕ ꯌꯥꯕ ꯇꯧꯔꯦ꯫ ꯃꯇꯨꯡꯗ ꯀꯩꯗꯧꯔꯦ? 2008ꯇ 25 ꯃꯤꯂꯤꯇꯦꯟ ꯒ꯭ꯔꯨꯞꯁ, ꯍꯥꯏꯕꯗꯤ 25 ꯀꯨꯀꯤꯒꯤ ꯂꯥꯜꯍꯧꯂꯨꯞꯀ ꯁꯦꯟꯇ꯭ꯔꯦꯜ ꯒꯣꯔꯃꯦꯟꯒ ꯃꯅꯤꯄꯨꯔ ꯒꯣꯔꯃꯦꯟꯒ ꯄꯨꯜꯂꯒ ꯇ꯭ꯔꯥꯏꯄꯥꯔꯇꯥꯏꯠ ꯑꯦꯒ꯭ꯔꯤꯃꯦꯟ, ꯁꯨ ꯑꯦꯒ꯭ꯔꯤꯃꯦꯟ ꯁꯥꯏꯟ ꯇꯧꯅꯔꯦ꯫ ꯁꯁꯄꯦꯟꯁꯟ ꯑꯣꯐ ꯑꯣꯄꯔꯦꯁꯟ, ꯍꯥꯏꯕꯗꯤ ꯖꯒꯥ ꯑꯃꯗ ꯂꯩꯔꯒ ꯈꯨꯠ ꯊꯣꯛꯅꯗꯕ, ꯅꯈꯣꯏ ꯅꯣꯡꯃꯩꯗꯣ ꯐꯖꯅ ꯄꯥꯏꯔꯒ ꯂꯩꯕ꯫ ꯑꯗꯨꯒꯤ ꯃꯊꯛꯇ ꯀꯩꯗꯧꯔꯦ? ꯌꯥꯝ ꯅꯣꯛꯅꯤꯡꯕ ꯑꯃꯅ, ꯒꯣꯔꯃꯦꯟ ꯁ꯭ꯇꯥꯏꯄꯦꯟ, ꯍꯥꯏꯕꯗꯤ ꯒꯣꯔꯃꯦꯟꯅ ꯇꯣꯂꯣꯞꯁꯨ ꯑꯃꯨꯛ ꯄꯤꯔꯤꯕ ꯃꯣꯏ꯫ ꯑꯗꯨꯒꯤ ꯃꯊꯛꯇ ꯃꯣꯏ ꯇꯣꯂꯣꯞ ꯄꯤꯔꯒ ꯊꯝꯃꯤꯁꯦ ꯀꯩꯒꯤꯅꯣ ꯑꯝꯇ ꯍꯥꯏꯕꯤꯔꯛꯑꯣꯅꯦ ꯃꯌꯥꯝ꯫ ꯑꯗꯨꯗꯤ ꯀꯩꯗꯧꯔꯦ? ꯃꯣꯏ ꯇꯣꯂꯣꯞꯁꯦ ꯀꯅꯥꯅ ꯄꯤꯔꯤꯅꯣ? ꯒꯣꯔꯃꯦꯟꯅ ꯄꯤꯔꯤ ꯅꯠꯇ꯭ꯔꯣ? ꯒꯣꯔꯃꯦꯟꯒꯤ ꯄꯩꯁꯥꯁꯤ ꯀꯗꯥꯏꯗꯒꯤꯅꯣ? ꯑꯩꯈꯣꯏꯅ ꯇꯦꯛꯁ ꯄꯤꯔꯤ ꯅꯠꯇ꯭ꯔꯣ? ꯃꯌꯥꯝ ꯆꯨꯝꯃꯤꯀꯣ? ꯑꯩꯈꯣꯏꯅ ꯇꯦꯛꯁ ꯄꯤꯔꯦ, ꯒꯣꯔꯃꯦꯟꯗ ꯀꯥꯔꯦ, ꯒꯣꯔꯃꯦꯟꯅ ꯃꯣꯏꯗ ꯄꯤꯔꯦ꯫ ꯑꯗꯨ ꯇꯥꯛꯄꯗꯤ ꯀꯩꯗꯧꯔꯦ? ꯀꯣꯏꯊꯣꯛꯄꯩ ꯋꯥꯅꯤ, ꯃꯣꯏ ꯇꯣꯂꯣꯞꯁꯦ ꯑꯩꯈꯣꯏꯅ ꯄꯤꯕꯒ ꯆꯞ ꯃꯥꯟꯅꯩꯌꯦꯃꯤ꯫ ꯑꯗꯨꯗꯤ ꯀꯩꯗꯧꯔꯦ? ꯅꯣꯡꯃꯩꯁꯨ ꯄꯥꯏꯍꯟꯕ, ꯑꯗꯨ ꯃꯊꯛꯇ ꯇꯣꯂꯣꯞꯁꯨ ꯄꯤꯕꯤꯕ, ꯑꯗꯨ ꯃꯊꯛꯇ ꯌꯨꯝꯗ ꯆꯪꯉꯒ ꯑꯩꯈꯣꯏ ꯏꯃꯥ ꯏꯕꯦꯟ ꯃꯌꯥꯝꯗꯣ ꯍꯥꯠꯇꯣꯛꯑꯁꯨ ꯑꯃꯨꯛ ꯑꯩꯈꯣꯏꯅ ꯍꯥꯏꯕꯒꯤ ꯃꯑꯣꯡ ꯇꯥꯔꯦꯕ꯫ ꯑꯗꯨꯗꯤ ꯌꯥꯝ ꯁꯣꯏꯔꯝꯗ꯭ꯔꯥ? ꯑꯗꯨꯗꯤ ꯀꯩꯗꯧꯔꯦ? 2008ꯇ ꯇꯧꯈꯤꯕ ꯊꯕꯛꯅꯤꯀꯣ꯫ ꯍꯧꯖꯤꯛꯐꯥꯎ NIAꯅ ꯅꯍꯥꯟꯁꯨ ꯊꯣꯛꯑꯦ, KRAꯒ ZNA ꯍꯥꯏꯕ ꯃꯤꯂꯤꯇꯦꯟꯁ ꯒ꯭ꯔꯨꯞꯁꯤꯗꯤ ꯍꯟꯗꯛꯀꯤ ꯀ꯭ꯔꯥꯏꯁꯤꯁꯁꯤꯗ ꯌꯥꯎꯔꯕ ꯃꯥꯜꯂꯦꯀꯣ ꯍꯥꯏꯅ NIA ꯑꯃ ꯊꯣꯛꯑꯦꯕ ꯅꯍꯥꯟꯁꯦ꯫ ꯑꯗꯨ ꯍꯦꯛ ꯅꯨꯃꯤꯠꯇꯨꯗ ꯑꯩꯅ ꯁꯦꯀ꯭ꯌꯨꯔꯤꯇꯤ ꯑꯦꯗꯚꯥꯏꯖꯔ ꯃꯥꯒꯤ ꯑꯣꯐꯤꯁꯇ ꯆꯠꯄꯅꯤ꯫ ꯁꯥꯔ, NIAꯅ ꯍꯧꯖꯤꯛ ꯊꯣꯛꯑꯦ ꯍꯥꯏꯔꯐꯥꯎꯗ ꯁꯨꯁꯦ ꯑꯦꯕ꯭ꯔꯣꯒꯦꯠ, ꯁꯨꯁꯦ ꯂꯧꯊꯣꯛꯇ꯭ꯔꯤ ꯀꯔꯤꯒꯤꯅꯣ ꯍꯥꯏꯕ ꯃꯇꯝꯗ ꯁꯦꯀ꯭ꯌꯨꯔꯤꯇꯤ ꯑꯦꯗꯚꯥꯏꯖꯔꯅ ꯀꯩ ꯍꯥꯏꯔꯛꯀꯦꯗ, ꯑꯗꯨꯗꯗꯤ ꯑꯩꯈꯣꯏ ꯃꯥꯁꯨ ꯄꯣꯖꯤꯇꯤꯚ ꯑꯣꯏꯅ ꯍꯥꯏꯔꯛꯑꯦ, "ꯃꯍꯦꯁꯖꯤ, ꯑꯩꯈꯣꯏ ꯈꯪꯉꯤ, ꯈꯥꯃꯦꯟꯂꯣꯛꯇ ꯀꯥꯞꯅꯕ ꯃꯇꯝꯗ ꯗꯤꯖꯤꯒꯅꯦꯇꯦꯗ ꯀꯦꯝꯗꯨꯗ, ꯃꯣꯏ ꯀꯨꯀꯤꯒꯤ ꯃꯤꯂꯤꯇꯦꯟꯒꯤ ꯗꯤꯖꯤꯒꯅꯦꯇꯦꯗ ꯀꯦꯝꯗꯨꯗ ꯃꯤ ꯀꯅꯥꯝ ꯂꯩꯔꯝꯗꯦ, ꯂꯩꯐꯝ ꯊꯣꯛꯄꯗꯣ ꯃꯣꯏ ꯁꯨꯞꯅꯇꯒꯤ ꯃꯤ ꯑꯍꯨꯝꯈꯛ ꯂꯩꯔꯝꯃꯤ꯫ ꯑꯗꯨꯗꯤ ꯑꯇꯩ ꯃꯌꯥꯝ ꯀꯗꯥꯏ ꯆꯠꯈ꯭ꯔꯕ?" ꯑꯇꯩ ꯃꯌꯥꯝꯗꯨꯗꯤ ꯑꯩꯈꯣꯏ ꯃꯩꯇꯩ ꯍꯥꯠꯄꯒꯤ ꯆꯠꯈꯤꯕ ꯉꯥꯛꯇꯅꯦꯕ꯫ ꯑꯗꯨ ꯇꯥꯔꯗꯤ ꯑꯩꯅ ꯍꯥꯏꯔꯦ, ꯑꯗꯨꯗꯤ ꯁꯔꯁꯨ ꯈꯪꯉꯦ ꯍꯥꯏꯔꯦ, NIAꯅꯁꯨ ꯄꯤꯔꯦ꯫ ꯗꯦꯠ ꯃꯤꯟꯁ ꯁꯨꯗꯣ, ꯁꯨꯒꯤ ꯑꯦꯒ꯭ꯔꯤꯃꯦꯟꯁꯦ ꯑꯝꯇ ꯂꯧꯊꯣꯛꯄ ꯀꯩꯗꯧꯒꯦꯅ ꯍꯥꯏꯕ ꯃꯇꯝꯗ, ꯃꯍꯦꯁ, ꯑꯩꯗꯤ ꯑꯣꯊꯣꯔꯤꯇꯤ ꯅꯠꯇꯦ, ꯑꯩꯒꯤ ꯗ꯭ꯌꯨꯇꯤꯗꯤ, ꯑꯩꯗꯤ ꯔꯥꯖ ꯂꯤꯗꯔꯁꯨ ꯅꯠꯇꯦ, ꯑꯩꯒꯤꯗꯤ ꯔꯤꯄꯣꯔꯠ ꯄꯤꯐꯝ ꯊꯣꯛꯄ ꯄꯤꯔꯅꯤ, ꯂꯧꯊꯣꯔꯛꯄꯗꯨꯗꯤ ꯁꯦꯟꯇ꯭ꯔꯦꯜ ꯒꯣꯔꯃꯦꯟꯒ ꯁ꯭ꯇꯦꯠ ꯒꯣꯔꯃꯦꯟꯒ ꯌꯥꯅꯔꯀꯥꯟꯗ ꯂꯧꯊꯣꯛꯀꯗꯣꯏꯅꯤ ꯍꯥꯏꯕ꯫ ꯑꯗꯨ ꯐꯔꯦ, ꯀꯩꯝ ꯀꯥꯏꯗꯦ, ꯁꯣꯝꯅ ꯍꯥꯏꯔꯤꯕ ꯆꯨꯝꯃꯦ꯫ ꯑꯗꯨꯗꯤ ꯔꯤꯄꯣꯔꯠꯇꯣ ꯆꯨꯝꯅ ꯄꯤꯕꯤꯔꯣ, ꯂꯧꯊꯣꯛꯄꯗꯨꯗꯤ ꯑꯩꯈꯣꯏ ꯇꯛꯁꯤꯟꯖꯔꯒꯦꯅ ꯍꯥꯏꯔꯝꯃꯦꯕ ꯑꯩꯅ꯫ ꯑꯗꯨꯅ ꯃꯥꯗꯨꯗꯤ ꯀꯩ ꯇꯧꯕ ꯗꯔꯀꯥꯔ ꯂꯩ? ꯏꯔꯥꯡꯁꯤ ꯂꯣꯏꯕꯗ, ꯂꯣꯏꯁꯤꯟꯕꯗ ꯈ꯭ꯋꯥꯏ ꯐꯥꯔꯁꯇ ꯀꯩ ꯗꯔꯀꯥꯔ ꯂꯩ? ꯁꯨꯒꯤ ꯑꯦꯒ꯭ꯔꯤꯃꯦꯟꯁꯤ ꯂꯧꯊꯣꯛꯄ ꯃꯊꯧ ꯇꯥꯕ꯭ꯔꯥ ꯇꯥꯗꯕ꯭ꯔꯥ ꯑꯝꯇ ꯍꯥꯏꯕꯤꯔꯛꯑꯣ꯫ ꯃꯣꯏꯗ ꯄꯥꯋꯔ ꯐꯪꯉꯤꯕꯁꯦ ꯁꯨꯒꯤꯁꯤꯅꯦꯕ꯫ ꯑꯥꯔꯃꯤ ꯄꯦꯔꯥꯃꯤꯂꯤꯇꯔꯤ ꯐꯣꯔꯁꯦꯁ ꯃꯌꯥꯝ ꯂꯥꯛꯑꯒ ꯅꯣꯡꯃꯩ ꯀꯥꯞꯄꯤ ꯀꯥꯞꯇꯦ, ꯆꯤꯡꯗꯒꯤ ꯅꯣꯡꯃꯩ ꯀꯥꯞꯊꯔꯛꯄꯗ ꯑꯩꯈꯣꯏꯅ ꯀꯥꯞꯄ ꯌꯥꯗꯦꯒ ꯍꯥꯏꯁꯤꯁꯨ ꯑꯦꯒ꯭ꯔꯤꯃꯦꯟꯁꯤꯅꯁꯨ ꯃꯔꯝ ꯑꯃ ꯑꯣꯏꯗꯣꯏꯅꯦꯃꯤ꯫ ꯆꯨꯝꯃꯦ, ꯌꯥꯝ ꯆꯨꯝꯃꯤꯀꯣ? ꯑꯗꯨꯗꯤ ꯈ꯭ꯋꯥꯏ ꯐꯥꯔꯁꯇ ꯁꯁꯄꯦꯟꯁꯟ ꯑꯣꯐ ꯑꯣꯄꯔꯦꯁꯟ ꯍꯥꯏꯕ ꯑꯦꯒ꯭ꯔꯤꯃꯦꯟꯁꯦ, ꯁꯤ ꯃꯣꯏ ꯀꯨꯀꯤꯒꯤ ꯃꯤꯂꯤꯇꯦꯟꯁ ꯒ꯭ꯔꯨꯞ 25 ꯇꯧꯔꯤꯁꯦ, ꯁꯤ ꯑꯝꯇ ꯄꯨꯂꯞ ꯂꯧꯊꯣꯛꯍꯟꯕ ꯃꯊꯧ ꯇꯥꯏꯌꯦꯕ ꯃꯥ꯫ ꯑꯩ ꯀꯩꯅꯣꯝꯇ ꯍꯥꯏꯖꯒꯦ, ꯑꯩꯅ ꯁꯤ ꯍꯥꯏꯔꯤꯁꯤ ꯃꯔꯝ ꯀꯩꯅꯣ ꯍꯥꯏꯖꯒꯦ꯫ ꯌꯥꯝ ꯅꯨꯡꯉꯥꯏꯇꯕ ꯑꯃꯅ ꯅꯆꯥꯅ ꯑꯩꯈꯣꯏ ꯃꯩꯇꯩꯁꯤ ꯌꯥꯝ ꯐꯩ ꯍꯥꯏꯔꯤꯁꯤ ꯀꯔꯤꯒꯤꯅꯣ ꯍꯥꯏꯕ ꯃꯇꯝꯗ, ꯉꯁꯤꯐꯥꯎ ꯇꯧꯔꯛꯄꯁꯦ ꯉꯥꯛꯊꯣꯛꯄ, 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 ꯉꯥꯛꯊꯣꯛꯄ ꯉꯥꯛꯇꯅꯤ꯫ ꯃꯣꯏꯅ ꯀꯩ ꯍꯥꯏꯔꯦ? ꯃꯄꯥꯟ ꯂꯝꯗꯩ ꯆꯪꯁꯤꯜꯂꯦ, ꯀꯩ ꯀꯩ ꯇꯧꯔꯦ, ꯑꯗꯨꯒ ꯁꯦꯄꯔꯦꯠ ꯑꯦꯗꯃꯤꯅꯤꯁꯇ꯭ꯔꯦꯁꯟ ꯄꯤꯗꯕ ꯌꯥꯗꯦ, ꯁꯦꯄꯔꯦꯠ ꯑꯦꯗꯃꯤꯅꯤꯁꯇ꯭ꯔꯦꯁꯟ ꯄꯤꯗꯕ ꯌꯥꯗꯦꯅ ꯂꯥꯎꯔꯦ꯫ ꯑꯩꯈꯣꯏꯅ ꯀꯩ ꯍꯥꯏꯒꯦ ꯑꯝꯇ ꯍꯥꯏꯕꯤꯔꯛꯑꯣ꯫ ꯑꯩꯈꯣꯏꯒꯤ ꯑꯄꯥꯝꯕꯕꯨ ꯀꯩ ꯍꯥꯏꯔꯤꯒꯦ? ꯑꯩꯈꯣꯏꯒꯤꯗꯤ ꯀꯩꯅꯣ? ꯏꯃꯥ ꯂꯩꯕꯥꯛ ꯑꯩꯈꯣꯏ ꯏꯁꯥꯒꯤ ꯏꯔꯝꯅꯤꯅ ꯃꯅꯤꯄꯨꯔ ꯀꯥꯏꯕ ꯌꯥꯔꯣꯏ, ꯌꯥꯔꯣꯏ, ꯌꯥꯔꯣꯏ ꯍꯥꯏꯕ ꯅꯠꯇ꯭ꯔꯣ? ꯑꯗꯨꯗꯤ ꯑꯩꯈꯣꯏ ꯉꯥꯛꯊꯣꯛꯏ ꯅꯠꯇ꯭ꯔꯣ ꯑꯗꯨꯒꯤ ꯄꯣꯠꯇꯣ? ꯑꯩꯈꯣꯏ ꯑꯄꯥꯝꯕ ꯍꯥꯏꯕ ꯅꯠꯇꯦꯕ꯫ ꯑꯩꯈꯣꯏꯒꯤꯗꯤ ꯉꯥꯛꯊꯣꯛꯆꯕꯅꯦꯕ꯫ ꯅꯝꯕꯔ 2ꯗ ꯀꯩꯗꯧꯔꯦ? ꯃꯣꯏꯅ ꯁꯨꯝ ꯀꯥꯞꯊꯔꯛꯄ, ꯁꯨꯝ ꯀꯥꯞꯊꯔꯛꯄ, ꯁꯨꯝ ꯀꯥꯞꯊꯔꯛꯄ꯫ ꯑꯩꯈꯣꯏꯅ ꯀꯩꯗꯧꯔꯦ? ꯉꯥꯛꯊꯣꯛꯆꯕ, ꯉꯥꯛꯊꯣꯛꯆꯕ꯫ ꯏꯁꯥꯒꯤ ꯌꯨꯝꯗꯣ ꯃꯩ ꯆꯥꯛꯈꯤꯗꯅꯕ, ꯏꯁꯥꯒꯤ ꯏꯆꯥ ꯏꯁꯨꯗꯣ ꯁꯣꯛꯈꯤꯗꯅꯕ ꯉꯥꯛꯊꯣꯛꯆꯕ ꯉꯥꯛꯇꯅꯦꯕ ꯇꯧꯔꯤꯁꯦ꯫ ꯏꯃꯥ ꯏꯕꯦꯟꯅ ꯉꯁꯤꯐꯥꯎ ꯊꯣꯛꯑꯒ ꯂꯝꯕꯤ ꯁꯣꯔꯣꯛ ꯇꯨꯝꯕ ꯆꯥꯕ ꯈꯪꯗ ꯌꯥꯎꯔꯤꯁꯤꯕꯨ AK-47 ꯄꯥꯏꯔ ꯌꯥꯎꯕ꯭ꯔꯥꯅꯦ? ꯈꯨꯠꯇ ꯈꯨꯠꯂꯥꯏ ꯑꯝꯇ ꯄꯥꯏꯗꯅ ꯏꯃꯥ ꯂꯩꯕꯥꯛ ꯀꯟꯅꯕꯒꯤꯗꯃꯛꯇ ꯏꯆꯥ ꯏꯁꯨ ꯁꯣꯛꯄ ꯌꯥꯗꯦꯀꯣꯅ ꯉꯁꯤꯐꯥꯎ ꯇꯨꯝꯕ ꯆꯥꯕ ꯈꯪꯗ ꯌꯥꯎꯔꯤ ꯅꯠꯇ꯭ꯔꯣ? ꯁꯤ ꯉꯥꯛꯊꯣꯛꯄ ꯅꯠꯇ꯭ꯔꯣ? ꯑꯗꯨ ꯇꯥꯔꯦ ꯀꯩꯗꯧꯔꯦ? ꯑꯩꯈꯣꯏꯁꯨ ꯑꯩꯈꯣꯏꯒꯤ ꯑꯄꯥꯝꯕꯁꯤ ꯈꯔ ꯍꯥꯏꯕ ꯍꯧꯔꯁꯦ ꯃꯤ꯫ ꯑꯩꯈꯣꯏ ꯑꯄꯥꯝꯕꯁꯤ ꯀꯔꯤꯅꯣ? ꯁꯦꯄꯔꯦꯠ ꯑꯦꯗꯃꯤꯅꯤꯁꯇ꯭ꯔꯦꯁꯟꯅ ꯃꯣꯏꯅ ꯄꯤꯌꯣꯅ ꯍꯥꯏꯔꯛꯄ ꯃꯇꯝꯗ ꯑꯩꯈꯣꯏꯅ ꯄꯤꯔꯣꯏ ꯍꯥꯏꯕ ꯅꯠꯇꯕ, ꯄꯜꯂꯛꯏꯕ ꯍꯥꯏꯔꯛꯏꯕꯁꯤꯡꯗꯣ ꯂꯤꯒꯦꯜꯒꯤ ꯃꯇꯨꯡ ꯏꯟꯅ ꯖꯦꯜ ꯖꯦꯜꯗ ꯅꯝꯁꯤꯜꯂꯣ ꯍꯥꯏꯔꯛꯇꯕꯅꯤ ꯃꯣꯏꯒꯤ꯫ ꯀꯨꯀꯤꯒꯤ MLA 10 ꯑꯩꯈꯣꯏ ꯃꯅꯤꯄꯨꯔꯗ ꯑꯦꯁꯦꯝꯕ꯭ꯂꯤꯗ ꯋꯥꯁꯛꯄ ꯃꯇꯝꯗ, ꯑꯦꯁꯦꯝꯕ꯭ꯂꯤꯗ ꯋꯥꯁꯛꯄ ꯃꯇꯝꯗ ꯀꯃꯥꯏ ꯍꯥꯏ? ꯑꯩꯈꯣꯏ ꯃꯅꯤꯄꯨꯔꯒꯤ ꯏꯟꯇꯤꯒ꯭ꯔꯤꯇꯤ ꯀꯥꯏꯍꯜꯂꯣꯏ ꯈꯣꯠꯂꯣꯏꯅ ꯋꯥꯁꯛꯈꯤꯕ ꯃꯣꯏ 10 ꯅꯠꯇ꯭ꯔꯣ? ꯃꯣꯏ 10ꯗꯨꯅꯅꯦ ꯃꯅꯤꯄꯨꯔ ꯊꯨꯒꯥꯏꯅꯕ ꯇꯧꯔꯛꯏꯁꯦ꯫ ꯑꯗꯨꯗꯤ ꯃꯈꯣꯏꯁꯦ ꯃꯅꯤꯄꯨꯔꯗ ꯁꯨꯡꯆꯪ ꯆꯪꯉꯔꯣꯏꯗꯕꯅꯦ ꯍꯥꯏꯒꯗꯕꯅꯦꯕ ꯑꯩꯈꯣꯏꯅ꯫ ꯃꯣꯏ ꯃꯤꯖꯣꯔꯥꯝꯗꯔ, ꯃ꯭ꯌꯥꯟꯃꯥꯔꯗꯔ ꯃꯣꯏ ꯑꯦꯅꯤ ꯀꯨꯁꯤ ꯂꯩꯖꯔꯁꯅꯨ, ꯃꯅꯤꯄꯨꯔ ꯍꯥꯏꯕ ꯂꯩꯕꯥꯛꯁꯤꯗꯗꯤ ꯃꯈꯣꯏꯅ MLA ꯑꯃ ꯑꯣꯏꯅ ꯋꯥꯁꯛꯄ ꯂꯧꯔꯝꯃꯒ ꯃꯅꯤꯄꯨꯔ ꯊꯨꯒꯥꯏꯅꯕ ꯇꯧꯔꯛꯑꯕꯅꯤꯅ ꯃꯈꯣꯏ ꯃꯅꯤꯄꯨꯔꯗ ꯁꯨꯡꯆꯪ ꯆꯪꯉꯔꯣꯏꯗꯕꯅꯦꯕ꯫ ꯃꯌꯥꯝꯅꯗꯤ ꯍꯥꯏꯌꯦ, "ꯃꯍꯦꯁ, ꯅꯪ ꯌꯥꯝ ꯁꯥꯎꯔ ꯁꯥꯎꯔ ꯉꯥꯡꯉꯤ, ꯂꯥꯎꯔ ꯂꯥꯎꯔ ꯉꯥꯡꯉꯤ꯫" ꯂꯥꯎꯗꯗꯤ ꯀꯩꯅꯣ? ꯏꯃꯥ ꯂꯩꯕꯥꯛ ꯀꯥꯏꯅ ꯋꯥ ꯉꯥꯡꯉꯦ꯫ ꯏꯃꯥ ꯏꯕꯦꯟ ꯇꯨꯝꯕ ꯑꯝꯇ ꯌꯥꯗꯦ꯫ ꯑꯊꯧꯕꯁꯤꯡ ꯀꯌꯥ ꯑꯃ ꯉꯥꯛꯏ, ꯑꯗꯨꯒ ꯑꯊꯧꯕꯁꯤꯡꯗ ꯊꯋꯥꯏ ꯄꯣꯟꯊꯥ ꯑꯣꯏꯈꯤꯕꯁꯨ ꯃꯌꯥꯝ ꯑꯃ ꯌꯥꯎꯔꯦ ꯃꯥ꯫ ꯚꯤꯗꯤꯑꯣꯗꯣ ꯌꯦꯡꯕꯤꯌꯨ, ꯁꯦꯛꯃꯥꯏꯖꯤꯡꯒꯤ ꯑꯩꯈꯣꯏꯒꯤ ꯏꯅꯥꯎ ꯉꯥꯂꯩꯕ ꯑꯃꯁꯨꯡ ꯏꯅꯥꯎ ꯆꯤꯡꯈꯩꯉꯥꯟꯕꯒꯤ ꯚꯤꯗꯤꯑꯣꯗꯣ ꯌꯦꯡꯕꯤꯔꯕ ꯅꯠꯇ꯭ꯔꯣ? ꯃꯈꯖꯥꯏꯗ ꯈꯨꯄꯥꯛ ꯁꯦꯠꯅ ꯁꯦꯠꯅ ꯊꯥꯔꯒ ꯃꯈꯣꯏꯕꯨ ꯍꯥꯠꯂꯤꯕꯒꯤ ꯃꯑꯣꯡꯗꯨꯕꯨ ꯑꯩ ꯃꯣꯏ ꯁꯥꯅꯦꯕꯨ ꯍꯥꯏꯅꯤꯡꯗꯦ꯫ ꯃꯣꯏ ꯁꯥꯗꯒꯤ ꯍꯦꯟꯅ ꯇꯝꯊꯤꯔꯕ ꯀꯥꯡꯕꯨꯅꯦꯕ ꯃꯣꯏꯁꯦ꯫ ꯌꯦꯡꯕꯤꯌꯨꯅꯦ, ꯈꯨꯠꯇ ꯈꯨꯠꯂꯥꯏ ꯄꯥꯏꯕꯁꯨ ꯅꯠꯇꯕ ꯍꯦꯃꯟꯖꯤꯠ ꯑꯃꯁꯨꯡ ꯂꯤꯟꯊꯣꯏꯉꯥꯝꯕꯤ ꯁꯥꯇ꯭ꯔ ꯀꯔꯤꯝ ꯈꯪꯖꯗꯕ ꯃꯈꯣꯏꯗ ꯃꯣꯏꯒꯤ ꯃꯥꯒꯤ ꯐꯣꯇꯣ ꯊꯣꯛꯂꯛꯄ ꯀꯥꯟꯗ ꯑꯩꯈꯣꯏ ꯌꯦꯡꯕ ꯉꯝꯈꯤꯗꯦ꯫ ꯍꯦꯃꯟꯖꯤꯠꯀꯤ ꯃꯃꯥꯅ ꯀꯩ ꯍꯥꯏ? "ꯏꯆꯥꯅꯨꯄꯥꯗꯣ ꯈꯨꯄꯥꯛꯅ ꯁꯦꯠ ꯊꯥꯈꯤꯕꯅꯦ" ꯍꯥꯏ꯫ ꯑꯗꯨꯗꯣ ꯃꯈꯣꯏꯅ ꯋꯥꯔꯝꯒꯗꯕꯗꯣ ꯉꯥꯛꯇ ꯈꯪꯕꯤꯌꯨꯅꯦ꯫ ꯌꯥꯝꯅ ꯊꯤꯅ ꯐꯠꯇꯦꯕ ꯇꯁꯦꯡꯅ꯫ ꯑꯗꯨꯅ ꯀꯩꯗꯧꯔꯦ? ꯃꯌꯥꯝꯅꯗꯤ ꯍꯥꯏꯌꯦ, ꯑꯩꯁꯦ ꯔꯥꯖꯅꯤꯇꯤ ꯋꯥꯂꯥ ꯑꯣꯏꯅ ꯎꯕꯤꯌꯦ, ꯑꯗꯨꯅ ꯃꯍꯦꯁ ꯔꯥꯖꯅꯤꯇꯤ ꯋꯥꯂꯥ ꯑꯣꯏꯔꯗꯤ ꯈꯔ ꯈꯔ ꯇꯞꯅ ꯉꯥꯡꯉꯨ ꯀꯥꯏ꯫ ꯑꯩꯒꯤ ꯌꯨꯝꯗꯣ ꯆꯥꯛꯑꯀꯥꯟꯗ ꯇꯞꯅ ꯉꯥꯡꯕ ꯌꯥꯒꯗ꯭ꯔꯥ? ꯑꯝꯇ ꯍꯥꯏꯕꯤꯔꯛꯎꯅꯦ꯫ ꯑꯩꯒꯤ ꯏꯆꯦ ꯏꯆꯟꯗꯨꯕꯨ ꯔꯦꯞ ꯇꯧꯔꯀꯥꯟꯗ ꯑꯩ ꯌꯦꯡ ꯂꯩꯔꯒ ꯇꯨꯝ ꯇꯞꯅ, ꯃꯌꯥꯝ ꯇꯞꯊꯒꯣ, ꯇꯞꯊꯒꯣ ꯉꯥꯡ ꯂꯩꯒꯗ꯭ꯔꯣ ꯑꯩꯈꯣꯏ? ꯁꯨꯡꯉꯥꯡ ꯉꯥꯡꯉꯣꯏ ꯑꯩꯗꯤ꯫ ꯑꯗꯨꯒ ꯀꯩꯗꯧꯔꯦ? ꯃꯌꯥꯝꯅ ꯆꯤꯟ ꯃꯦꯟꯅꯕ ꯍꯣꯠꯅꯩꯌꯦꯕ꯫ ꯑꯗꯨꯒ ꯀꯩꯗꯧꯔꯦ? ꯑꯩ ꯏꯁꯥꯒꯤ ꯏꯖꯩ ꯏꯔꯩꯆꯥꯒꯤ ꯏꯖꯥꯇꯤꯒꯤ ꯑꯗꯨꯝ ꯂꯦꯞꯇꯅ ꯉꯥꯡꯒꯅꯤ꯫ ꯌꯦꯡꯕꯤꯌꯨ, ꯑꯩ ꯉꯁꯤꯁꯨ ꯑꯗꯨꯝ ꯉꯥꯡꯖꯔꯤ꯫ ꯏꯁꯥꯒꯤ ꯏꯔꯝꯗꯕꯨ, ꯏꯁꯥꯒꯤ ꯌꯨꯝꯗꯨꯕꯨ ꯏꯁꯥꯒꯤ ꯌꯨꯝꯅꯤ ꯍꯥꯏꯕ ꯀꯩ ꯀꯥꯏꯒꯦ? ꯃꯌꯥꯝ ꯑꯝꯇ ꯍꯥꯏꯕꯤꯔꯛꯎꯅꯦ꯫ ꯀꯥꯏꯗꯦꯀꯣ? ꯑꯩꯈꯣꯏ ꯌꯦꯜꯍꯧꯃꯤꯗꯒꯤ ꯑꯗꯨꯝ ꯄꯨꯟꯅ ꯂꯩꯃꯤꯟꯅꯔꯛꯂꯤꯕꯅꯤ꯫ ꯆꯤꯡ ꯇꯝ ꯈꯥꯏꯗꯣꯛꯇꯕꯤꯗ, ꯁꯤꯅꯕꯨꯗꯤ ꯇꯣꯄꯤꯛ ꯑꯃꯕꯨꯗꯤ ꯑꯣꯏꯔꯦ, ꯑꯗꯨꯁꯨ ꯅꯆꯥꯅ ꯄꯦꯟꯖꯗ꯭ꯔꯤꯕꯁꯦ ꯀꯔꯤꯒꯤꯅꯣ? ꯑꯩꯅ ꯔꯥꯖꯁꯊꯥꯟꯗ, ꯗꯦꯜꯂꯤꯗ, ꯃꯨꯝꯕꯥꯏꯗ, ꯆꯦꯟꯅꯥꯏꯗ, ꯒꯨꯋꯥꯍꯥꯇꯤꯗ ꯑꯩꯅ ꯁꯤ ꯋꯥꯔꯤꯁꯦ ꯍꯧꯗꯣꯛꯆꯕ ꯃꯇꯝꯗ, "ꯃꯍꯦꯁꯖꯤ, ꯋꯥꯏ? ꯀꯩ ꯃꯔꯝꯒꯤꯅꯣ? ꯑꯁꯤꯗꯤ fundamental rights, right to equality, right to live, fundamental rights ꯂꯣꯏꯅ ꯚꯥꯏꯑꯣꯂꯦꯠ ꯇꯧꯔꯦ꯫ ꯀꯔꯤꯒꯤꯅꯣ? ꯏꯁꯥꯒꯤ ꯏꯔꯝꯗꯝꯗꯕꯨ, ꯏꯁꯥꯒꯤ ꯌꯨꯝꯗꯕꯨ 6 ꯇꯨ 8% ꯈꯛ ꯂꯩꯕꯁꯦ ꯃꯌꯥꯝ ꯌꯥꯅꯤꯡꯕ꯭ꯔꯥ? ꯑꯝꯇ ꯍꯥꯏꯕꯤꯔꯛꯑꯣ꯫ ꯌꯥꯅꯤꯡꯗꯦꯀꯣ? ꯑꯗꯨꯅ ꯀꯩꯗꯧꯔꯦ? ꯑꯩꯅ ꯍꯥꯏꯖꯕꯗꯤ ꯆꯤꯡ ꯇꯝ ꯈꯥꯏꯗꯣꯛꯇꯕꯤꯗ ꯃꯌꯥꯝ ꯌꯦꯜꯍꯧꯃꯤ ꯅꯨꯡꯁꯤꯅ ꯂꯩꯃꯤꯟꯅꯔꯤ ꯁꯨꯃꯥꯏꯅ, ꯚꯦꯂꯤꯗ ꯂꯩꯃꯤꯟꯅꯔꯤ ꯁꯨꯃꯥꯏꯅ, ꯆꯤꯡꯁꯨ ꯌꯥꯎꯅ ꯑꯩꯈꯣꯏ ꯃꯩꯇꯩꯁꯨ ꯄꯨꯂꯞ ꯄꯨꯜꯂꯒ ꯅꯨꯡꯁꯤ ꯆꯥꯟꯅꯅ 100ꯗ 100 ꯂꯩꯃꯤꯟꯅꯕꯁꯦ ꯀꯩ ꯀꯥꯏꯕ ꯂꯩꯒꯦ? ꯃꯌꯥꯝ ꯑꯝꯇ ꯍꯥꯏꯕꯤꯔꯛꯎꯅꯦ꯫ ꯁꯤꯗ ꯑꯩꯒꯤ ꯆꯤꯟ ꯃꯦꯟꯅꯕ ꯃꯤꯁꯨ ꯑꯗꯨꯝ ꯌꯥꯎꯔꯛꯏ꯫ ꯑꯗꯨꯕꯨ ꯀꯩꯗꯧꯋꯦ? ꯑꯩ ꯁꯦꯡꯅ ꯍꯥꯏꯖꯒꯦ, ꯅꯆꯥꯗꯤ ꯀꯔꯤꯝ ꯀꯤꯖꯔꯣꯏ꯫ ꯀꯩꯒꯤꯅꯣ? ꯏꯃꯥ ꯃꯌꯥꯝꯒꯤ, ꯄꯥꯕꯨꯡ ꯃꯌꯥꯝꯒꯤ ꯃꯪꯒꯣꯜ ꯌꯥꯎꯔꯤꯉꯩꯗ ꯅꯆꯥ ꯀꯩꯗꯧꯕꯩ ꯀꯤꯗꯣꯏꯅꯣ? ꯑꯗꯨꯅ ꯂꯦꯞꯇꯅ ꯆꯪꯁꯤꯜꯂꯛꯀꯅꯤ꯫ ꯀꯩꯒꯤꯅꯣ ꯍꯥꯏꯕ ꯃꯇꯝꯗ ꯁꯣꯏꯔꯤꯁꯦ ꯑꯩꯅ ꯌꯥꯝ ꯇꯣꯏꯅ ꯍꯥꯏꯖꯕ, ꯉꯁꯤ ꯉꯔꯥꯡ ꯁꯣꯏꯕꯒꯤ ꯄꯣꯠ ꯅꯠꯇꯦꯀꯣ, ꯃꯃꯥ ꯃꯌꯥꯝ, ꯄꯥꯕꯨꯡ ꯃꯌꯥꯝ, ꯄꯥꯕꯨꯡ ꯃꯌꯥꯝꯁꯤꯡ ꯈꯪꯕꯤꯔꯝꯃꯅꯤ꯫ ꯀꯦꯟꯁꯔꯒꯤ ꯂꯥꯁ ꯁ꯭ꯇꯦꯖ ꯑꯣꯏꯕꯒꯤ, ꯑꯅꯥꯕꯒꯤ ꯂꯥꯁ ꯁ꯭ꯇꯦꯖ ꯑꯣꯏꯕꯒꯤ ꯐꯨꯗꯣꯔꯛꯄꯅꯤꯀꯣ꯫ ꯁꯣꯏꯔꯤꯁꯦ ꯍꯟꯗꯛꯁꯨ ꯁꯣꯏ, ꯃꯃꯥꯡꯁꯨ ꯁꯣꯏ, ꯂꯣꯏ ꯁꯣꯏꯃꯤꯟꯅ ꯂꯥꯛꯄꯒꯤ ꯍꯟꯗꯛ ꯁꯨꯃꯥꯏꯅ ꯐꯨꯗꯣꯔꯛꯏꯅꯦꯕ꯫ ꯌꯦꯡꯕꯤꯌꯨ, 1947ꯗ ꯚꯥꯔꯠ ꯅꯤꯡꯇꯝꯃꯦ, 49ꯗ ꯃꯅꯤꯄꯨꯔꯁꯦ ꯃꯔꯖ ꯇꯧꯔꯦ ꯚꯥꯔꯠꯇ꯫ ꯑꯗꯨꯒꯤ ꯃꯇꯨꯡꯗ 1972ꯗ ꯑꯩꯈꯣꯏꯒꯤ ꯃꯅꯤꯄꯨꯔꯁꯦ ꯁ꯭ꯇꯦꯠꯍꯨꯗ ꯐꯪꯉꯦ, ꯁ꯭ꯇꯦꯠ ꯑꯣꯏꯅ ꯇꯧꯔꯦ꯫ ꯃꯌꯥꯝꯅ MLR and LR Act 1960ꯒ ꯍꯥꯏꯁꯦ ꯑꯩꯈꯣꯏꯒꯤ ꯃꯩꯇꯩꯅ, ꯑꯩꯈꯣꯏ ꯃꯩꯇꯩ ꯄꯥꯉꯜꯅ, ꯏꯆꯤꯟ ꯏꯅꯥꯎꯁꯤꯡꯁꯤꯅ ꯄꯨꯂꯞꯇ ꯂꯩꯕ ꯌꯥꯗ꯭ꯔꯤꯕ ꯑꯦꯛꯁꯤ MLR and LR Act 1960 ꯀꯧꯏꯒ ꯍꯥꯏꯁꯦ꯫ 1960ꯁꯦ ꯀꯌꯥꯝ ꯀꯨꯏꯔꯒꯦ ꯑꯝꯇ ꯍꯥꯏꯕꯤꯔꯛꯎꯅꯦ꯫ ꯀꯨꯏꯔꯦꯀꯣ? ꯃꯥꯡꯗ ꯐꯝꯕꯤꯔꯤꯁꯨ 1960ꯗ ꯄꯣꯛꯇꯕꯁꯨ ꯃꯌꯥꯝ ꯌꯥꯎꯔꯝꯒꯅꯤ꯫ ꯆꯨꯝꯃꯤꯀꯣ ꯃꯌꯥꯝ? ꯑꯗꯨꯌꯥꯝ ꯀꯨꯏꯔꯕꯁꯦ ꯑꯩꯈꯣꯏ ꯏꯁꯥꯒꯤ ꯄꯣꯠ, ꯏꯁꯥꯒꯤ ꯔꯥꯏꯠꯁꯦ ꯑꯩꯈꯣꯏ ꯉꯥꯛꯊꯣꯛꯄ ꯉꯝꯗꯦꯕ꯫ ꯀꯌꯥꯝ ꯐꯔꯤꯕꯅꯤ ꯌꯦꯡꯉꯣ, ꯃꯩꯇꯩꯕꯨ ꯐꯕ ꯂꯩꯇꯦ꯫ ꯏꯁꯥꯒꯤ ꯔꯥꯏꯠꯁꯦ ꯉꯥꯛꯊꯣꯛꯆꯕ ꯉꯝꯖꯗꯦ ꯃꯤ꯫ ꯑꯃꯅ ꯋꯥꯔꯧꯈꯤꯗ꯭ꯔꯥ, ꯑꯃꯅ ꯁꯥꯎꯈꯤꯗ꯭ꯔꯥ, ꯑꯃꯅ ꯀꯩꯅꯣ ꯇꯧꯈꯤꯗ꯭ꯔꯥ, ꯑꯃꯅ ꯑꯗꯨ ꯇꯧꯈꯤꯗ꯭ꯔꯥꯅ ꯈꯜꯂꯦꯕ꯫ ꯑꯗꯨ ꯀꯩꯗꯧꯋꯦ? ꯅꯆꯥꯗꯤ ꯈꯔ ꯉꯥꯡꯖꯔꯛꯀꯅꯤ꯫ ꯀꯩꯒꯤꯅꯣ ꯍꯥꯏꯕ ꯃꯇꯝꯗ, ꯏꯁꯥꯒꯤ ꯖꯥꯇꯤꯒꯤ, ꯏꯁꯥꯒꯤ ꯏꯐꯨꯔꯨꯞꯀꯤꯗꯃꯛꯇ ꯂꯦꯞꯄꯒ ꯃꯃꯥꯡꯗ ꯉꯥꯡꯗ꯭ꯔꯒꯗꯤ ꯑꯩ ꯂꯤꯗꯔ ꯑꯃ ꯑꯣꯏꯅ, ꯑꯦꯛꯇꯤꯚꯤꯁ ꯑꯣꯏꯅ ꯊꯣꯛꯂꯛꯄꯒꯤ ꯃꯊꯧ ꯇꯥꯒꯦ? ꯑꯗꯨ ꯑꯃꯈꯛꯇꯤ ꯍꯥꯏꯖꯒꯦ ꯃꯌꯥꯝ꯫ ꯃꯌꯥꯝ ꯋꯥꯔꯧꯔꯣꯏ, ꯀꯩꯝꯇ ꯍꯥꯏꯖꯒꯦꯀꯣ, ꯌꯥꯕ꯭ꯔꯣ? ꯋꯥꯔꯧꯕꯗꯤ ꯌꯥꯗꯦꯀꯣ, ꯄꯥꯕꯨꯡ ꯃꯌꯥꯝ꯫ ꯑꯩ ꯀꯩꯅꯣꯝꯗꯤ ꯍꯥꯏꯖꯒꯦ꯫ ꯔꯤꯀ꯭ꯋꯦꯁꯅꯤ, ꯚꯣꯠꯀꯤ ꯏꯂꯦꯛꯁꯟꯒꯤ ꯃꯇꯥꯡꯗ ꯄꯨꯁꯤꯜꯂꯛꯄꯗꯤ ꯅꯠꯇꯦ꯫ ꯑꯗꯨ ꯑꯃꯇꯪꯗꯤ ꯍꯥꯏꯖꯒꯦ꯫ ꯍꯧꯖꯤꯛ ꯄꯣꯂꯤꯇꯤꯀꯦꯜ ꯄꯥꯔꯇꯤꯒꯤ ꯑꯥꯏꯗꯤꯌꯣꯂꯣꯖꯤꯅ ꯕꯥꯎꯟ ꯇꯧꯔꯒ ꯉꯥꯡꯕ ꯉꯝꯗꯕ MLA, minister, ruling ꯑꯣꯏꯔꯣ, ꯑꯣꯄꯣꯖꯤꯁꯟ ꯑꯣꯏꯔꯣ ꯌꯥꯎꯔꯝꯒꯅꯤ꯫ ꯑꯐꯕ ꯂꯩꯕꯗꯣ ꯑꯗꯨꯝ ꯊꯥꯒꯠꯄꯤꯔꯛꯑꯣ, ꯁꯣꯝꯅ ꯑꯄꯥꯝꯕꯗꯣ ꯊꯥꯒꯠꯄꯤꯔꯛꯑꯣ, ꯀꯔꯤꯝ ꯀꯥꯏꯕ ꯂꯩꯇꯦ꯫ ꯑꯩ ꯀꯅꯥꯝꯁꯨ ꯍꯨꯟꯖꯔꯣꯏ꯫ ꯀꯩꯒꯤꯅꯣ ꯍꯥꯏ ꯑꯩ ꯉꯁꯤꯐꯥꯎꯗ ꯑꯩꯈꯣꯏ ꯌꯦꯛꯅꯕ ꯑꯃꯈꯛꯇ ꯍꯥꯟꯅ ꯁꯦ ꯑꯩ ꯐꯣꯀꯁ ꯇꯧꯒꯅꯤ, ꯑꯇꯩꯗꯤ ꯀꯣꯟꯅ ꯍꯥꯏꯖꯔꯛꯀꯅꯤ꯫ ꯑꯗꯨꯅ ꯑꯩ ꯑꯍꯥꯟꯕꯗ ꯑꯃꯠꯇ ꯍꯨꯜꯂꯣꯏ꯫ ꯑꯗꯨꯅ ꯀꯩꯗꯧꯋꯦ? ꯑꯃꯈꯛꯇꯤ ꯍꯥꯏꯖꯔꯝꯒꯦ ꯑꯩ꯫ ꯁꯣꯝꯅ ꯐꯩ ꯈꯟꯕꯗꯣ ꯑꯗꯨꯝ ꯊꯥꯒꯠꯄꯤꯌꯨ꯫ ꯑꯗꯨꯕꯨ ꯃꯃꯥ ꯍꯣꯏ ꯍꯥꯟꯅ ꯋꯥꯔꯧꯗꯅꯕ ꯍꯥꯏꯖꯈ꯭ꯔꯕꯅꯤꯀꯣ꯫ ꯁꯛ ꯃꯥꯏ ꯌꯦꯡꯅꯕꯒꯤ ꯊꯕꯛꯁꯤ ꯇꯣꯛꯑꯁꯤꯀꯣ ꯏꯂꯦꯛꯁꯟꯗ꯫ ꯃꯌꯥꯝ ꯌꯥꯏꯀꯣ? ꯁꯛ ꯃꯥꯏ ꯌꯦꯡꯅꯕꯒꯤ ꯊꯕꯛꯁꯤ ꯇꯣꯛꯑꯁꯤ꯫ ꯇꯁꯦꯡꯅ ꯃꯥꯒꯤ ꯄꯩꯁꯥ ꯇꯥꯅꯤꯡꯕ, ꯁꯦꯟ ꯇꯥꯅꯤꯡꯕ, ꯇꯥꯅꯤꯡ ꯇꯥꯅꯤꯡꯁꯅꯨ, ꯑꯗꯨꯕꯨ ꯀꯔꯝꯕ ꯃꯤ ꯈꯟꯒꯗꯕꯅꯣ? ꯏꯁꯥꯒꯤ ꯖꯥꯇꯤꯒꯤ ꯐꯨꯔꯨꯞꯀꯤ ꯏꯃꯥ ꯂꯩꯕꯥꯛ ꯁꯣꯛꯄ ꯌꯥꯗꯦ, ꯀꯣꯟ ꯃꯃꯥꯡ ꯆꯣꯡꯊꯣꯛꯑꯒ ꯂꯦꯞꯄ ꯉꯝꯒꯗꯕꯗꯣ ꯑꯗꯨ ꯈꯟꯕꯤꯔꯛꯑꯣꯕ꯫ ꯅꯠꯇꯕꯤꯗ ꯑꯩꯒꯤ ꯏꯆꯥ, ꯏꯆꯦꯒꯤ ꯏꯆꯥ, ꯏꯆꯦꯒꯤ ꯃꯆꯥꯗꯣ ꯚꯣꯠ ꯂꯦꯞꯄꯤꯌꯦ, ꯃꯥ ꯆꯦꯟꯕꯤꯔꯁꯤ, ꯆꯦꯟꯕꯤꯔꯁꯤ ꯀꯥꯏꯅ ꯇꯧꯕ ꯇꯧꯔꯔꯣꯏꯁꯤꯀꯣ ꯃꯊꯪꯗꯤ꯫ ꯀꯩꯒꯤꯅꯣ ꯍꯥꯏꯕ ꯃꯇꯝꯗ ꯁꯣꯔꯦꯁꯤ ꯌꯥꯝ ꯀꯨꯏꯔꯦꯃꯤ꯫ ꯁꯤꯒꯤ ꯃꯔꯝꯁꯤꯅꯁꯨ ꯑꯆꯧꯕ ꯃꯔꯝ ꯑꯃ ꯑꯣꯏꯗꯣꯔꯤꯅꯦꯕ꯫ ꯑꯗꯨꯅ ꯉꯁꯤ ꯁꯨꯝ ꯃꯌꯥꯝ ꯄꯨꯜꯂꯤꯉꯩꯗ ꯃꯃꯥꯡꯉꯩ ꯃꯌꯥꯝ ꯇꯁꯦꯡꯅ ꯑꯩꯈꯣꯏꯅ ꯄꯨꯟꯁꯤꯟꯅꯗ꯭ꯔꯒꯗꯤ ꯀꯨꯀꯤ ꯃꯌꯥꯝꯅ ꯈ꯭ꯋꯥꯏꯗꯒꯤ ꯍꯔꯥꯎꯔꯤꯁꯦ ꯀꯩ ꯑꯣꯏꯔꯝꯃꯤ? ꯑꯣꯏꯔꯦ ꯈꯪꯕ꯭ꯔꯥ? ꯍꯧꯖꯤꯛ ꯃꯌꯥꯝ ꯈꯪꯕꯤꯔꯝꯃꯅꯤ꯫ ꯑꯩꯈꯣꯏ ꯃꯩꯇꯩ ꯃꯁꯦꯟ ꯃꯔꯛꯇ ꯈꯠꯅꯕ꯫ ꯃꯣꯏꯒꯤ ꯁꯦꯄꯔꯦꯠ ꯑꯦꯗꯃꯤꯅꯤꯁꯇ꯭ꯔꯦꯁꯟ ꯁꯨꯡꯐꯪ ꯐꯪꯉꯔꯣꯏꯗꯕꯅꯤꯅ ꯃꯣꯏꯅ ꯈ꯭ꯋꯥꯏ ꯍꯔꯥꯎꯔꯤꯁꯦ ꯀꯩꯅꯣ? ꯑꯩꯈꯣꯏ ꯃꯩꯇꯩ ꯃꯅꯨꯡꯗ ꯎꯝꯈꯠꯅꯔꯕ, ꯑꯁ, ꯅꯨꯃꯤꯠꯇꯨꯃ ꯈ꯭ꯋꯥꯏ ꯍꯔꯥꯎꯕ ꯑꯣꯏꯔꯦ ꯃꯣꯏ ꯃꯥꯒꯤ꯫ ꯑꯗꯨꯅ ꯀꯩꯗꯧꯋꯦ? ꯑꯩꯈꯣꯏ ꯃꯌꯥꯝꯁꯦ ꯄꯨꯟꯁꯤꯟꯕ ꯃꯊꯧ ꯇꯥꯏꯌꯦ꯫ ꯑꯩꯈꯣꯏ ꯃꯔꯛꯇꯁꯨ ꯅꯨꯡꯉꯥꯏꯇꯕ ꯈꯣꯠꯇꯕ ꯂꯩꯇꯥꯔꯒꯁꯨ ꯁꯣꯁꯤꯌꯦꯜ ꯃꯦꯗꯤꯌꯥꯗ, ꯇ꯭ꯋꯤꯇꯔꯗ ꯃꯇꯝ ꯈꯔ ꯊꯥꯒꯠꯄꯤꯗꯕ, ꯃꯅꯨꯡꯗ ꯋꯥꯔꯛꯄ꯫ ꯀꯩꯒꯤꯅꯣ ꯍꯥꯏꯕ ꯃꯇꯝꯗ ꯑꯩꯈꯣꯏꯒꯤ ꯌꯨꯅꯤꯇꯤꯁꯦ ꯑꯝꯇ ꯎꯠꯁꯦꯕ ꯃꯃꯥ꯫ ꯃꯌꯥꯝꯅꯗꯤ ꯃꯣꯗꯤ ꯉꯥꯡꯗꯦ, ꯃꯣꯗꯤ ꯉꯥꯡꯗꯦ ꯍꯥꯏ꯫ ꯑꯗꯨ ꯑꯩ ꯅꯆꯥꯅ ꯍꯣꯠꯅꯖꯒꯦꯗꯤ ꯈꯜꯂꯤ, ꯃꯌꯥꯝꯁꯨ ꯌꯥꯕꯤꯅꯤ꯫ ꯃꯣꯗꯤ ꯉꯥꯡꯗꯦ, ꯃꯣꯗꯤ ꯉꯥꯡꯗꯦ ꯍꯥꯏꯌꯦꯕ꯫ ꯕꯠ ꯑꯃꯨꯛꯀ ꯇ꯭ꯔꯥꯏ ꯇꯧꯁꯦꯕ꯫ ꯀꯔꯤꯒꯤꯅꯣ ꯍꯥꯏꯕ ꯃꯇꯝꯗ ꯃꯦꯃꯣꯔꯦꯟꯗꯝꯁꯦ ꯃꯆꯦꯠ ꯃꯆꯦꯠ ꯄꯤꯁꯟꯕ ꯅꯠꯇꯕ꯫ ꯔꯨꯂꯤꯡ ꯄꯥꯔꯇꯤꯒꯤ ꯂꯣꯏꯅ ꯔꯥꯖꯅꯤꯇꯤ ꯋꯥꯂꯥ ꯂꯣꯏ ꯌꯥꯎꯔꯁꯅꯨ, ꯚꯣꯠ ꯀꯥꯕꯁꯨ ꯌꯥꯎꯔꯁꯅꯨ, ꯀꯥꯗꯕꯁꯨ ꯌꯥꯎꯔꯁꯅꯨ, ꯑꯣꯄꯣꯖꯤꯁꯟꯒꯤꯁꯨ ꯂꯣꯏ ꯌꯥꯎꯔꯁꯅꯨ, CSO organisation ꯃꯌꯥꯝ ꯂꯣꯏ ꯌꯥꯎꯔꯁꯅꯨ, ꯏꯃꯥ ꯏꯕꯦꯟ ꯃꯌꯥꯝ ꯂꯣꯏ ꯌꯥꯎꯕꯤꯔꯣ, ꯅꯍꯥꯁꯤꯡ ꯃꯌꯥꯝ ꯂꯣꯏ ꯌꯥꯎꯕꯤꯔꯣ, ꯂꯣꯏ ꯌꯥꯎꯔꯒ ꯚꯣꯏꯁ ꯑꯃꯈꯛ ꯑꯣꯏꯔꯒ ꯃꯦꯃꯣꯔꯦꯟꯗꯝ ꯑꯃꯈꯛ ꯄꯤꯁꯟꯁꯦꯕ ꯃꯣꯗꯤꯗ꯫ ꯑꯗꯨꯗ ꯍꯌꯦꯡ ꯍꯪꯆꯤꯠ ꯋꯥ ꯉꯥꯡꯕ꯭ꯔꯥ ꯉꯥꯡꯗꯕ꯭ꯔꯥ ꯌꯦꯡꯁꯦꯕ꯫ ꯑꯗꯨꯅ ꯀꯩꯗꯧꯋꯦ? ꯑꯩꯈꯣꯏꯒꯤ ꯃꯦꯃꯣꯔꯦꯟꯗꯝꯁꯦ ꯌꯥꯝ ꯇꯣꯉꯥꯜꯂꯦ, ꯑꯗꯨꯒ ꯇꯣꯉꯥꯜꯂꯒ ꯃꯆꯦꯠ ꯃꯆꯦꯠ ꯁꯨꯝ ꯄꯤꯁꯜꯂꯒ ꯄꯣꯏꯟ ꯃꯥꯟꯅꯗ꯭ꯔꯕꯅꯤꯅ ꯃꯣꯏꯗꯁꯨ ꯉꯥꯎꯕꯁꯨ ꯑꯗꯨꯝ ꯌꯥꯎꯔꯝꯒꯅꯤꯕ, ꯁꯦꯡꯅ ꯍꯥꯏꯔꯕꯗ꯫ ꯁꯦꯡꯅ ꯍꯥꯏꯔꯕꯅꯤꯀꯣ ꯑꯩꯒꯤꯁꯦ꯫ ꯑꯗꯨꯅ ꯉꯁꯤ ꯅꯆꯥꯅ ꯆꯠꯆꯕꯗ, ꯃꯐꯝ ꯈꯨꯗꯤꯡꯃꯛ ꯆꯠꯆꯕꯗ, ꯃꯐꯝ ꯆꯠꯂꯦ, ꯃꯦꯗꯤꯌꯥꯗ ꯋꯥ ꯉꯥꯡꯕꯒꯤ ꯋꯥ ꯅꯠꯇꯦ꯫ ꯌꯥꯝ ꯅꯨꯡꯉꯥꯏꯇꯕꯗꯤ ꯀꯩꯅꯣ, ꯑꯩꯈꯣꯏꯒꯤ ꯋꯥꯔꯤꯁꯦ ꯑꯩꯈꯣꯏꯅ ꯂꯤꯔꯀꯥꯟꯗ ꯈꯪꯒꯗꯕꯅꯤ, ꯃꯈꯣꯏꯅ ꯑꯩꯈꯣꯏꯗ ꯂꯤꯔꯀꯥꯟꯗ ꯈꯪꯒꯗꯕ ꯅꯠꯇꯦ꯫ ꯑꯩꯈꯣꯏꯅ ꯃꯈꯣꯏꯗ ꯀꯤꯍꯟꯒꯗꯕꯅꯦ꯫ BJP ꯑꯣꯏꯔꯣ, ꯀꯣꯡꯒ꯭ꯔꯦꯁ ꯑꯣꯏꯔꯣ, ꯑꯗꯨ ꯑꯣꯏꯔꯣ, RPI ꯑꯣꯏꯔꯣ, JDU ꯑꯣꯏꯔꯣ, ꯂꯩꯔꯤꯕ ꯃꯌꯥꯝꯁꯦ ꯃꯅꯤꯄꯨꯔꯗ ꯇꯥꯍꯜꯂꯤꯁꯦ ꯃꯩꯇꯩ ꯃꯆꯥ ꯅꯠꯇ꯭ꯔꯒ ꯌꯦꯜꯍꯧꯃꯤ ꯂꯩꯔꯤꯕ ꯑꯇꯣꯞꯄ ꯀꯝꯃ꯭ꯌꯨꯅꯤꯇꯤꯒꯤ ꯂꯤꯗꯔ ꯃꯌꯥꯝꯗꯨꯅ ꯇꯧꯔꯤꯕ ꯅꯠꯇ꯭ꯔꯣ? ꯑꯗꯨ ꯀꯩꯗꯧꯔꯦ? ꯅꯪ ꯑꯗꯨ ꯇꯧꯗ꯭ꯔꯒꯗꯤ ꯑꯩꯈꯣꯏ ꯁꯤ ꯃꯅꯤꯄꯨꯔꯗꯒꯤ ꯅꯣꯏ ꯄꯥꯔꯇꯤꯁꯦ ꯃꯨꯊꯠꯀꯅꯤ ꯀꯥꯏꯅ ꯌꯨꯝꯗ ꯉꯥꯡꯕ ꯉꯝꯕ ꯁꯤꯅꯤꯗ ꯑꯩꯅ ꯍꯥꯏꯕꯗꯤ꯫ ꯑꯗꯨ ꯉꯝꯗ꯭ꯔꯒꯗꯤ ꯁꯦꯡꯅ ꯍꯥꯏꯖꯒꯦ, ꯑꯩ ꯈꯨꯗꯝ ꯑꯣꯏꯅ ꯍꯥꯏꯖꯒꯦ, ꯑꯩ ꯍꯧꯖꯤꯛ ꯄꯥꯔꯇꯤ ꯑꯃ ꯌꯥꯎꯖꯔꯤ, ꯇꯣꯛꯇ꯭ꯔꯤ꯫ ꯅꯦꯁꯅꯦꯜ ꯗꯦꯃꯣꯀ꯭ꯔꯦꯇꯤꯛ ꯑꯦꯂꯥꯌꯟꯁꯇ ꯁꯄꯣꯔꯠ ꯇꯧꯔꯒ ꯌꯥꯎꯃꯤꯟꯅꯔꯤꯕ ꯄꯥꯔꯇꯤ ꯑꯃꯗ ꯌꯥꯎꯔꯤꯕꯅꯤ, ꯅꯦꯁꯅꯦꯜ ꯁꯦꯀ꯭ꯔꯦꯇꯔꯤ ꯑꯃꯁꯨ ꯑꯣꯏꯔꯤꯕꯅꯤ꯫ ꯄꯥꯔꯇꯤ ꯑꯃꯒꯤ ꯑꯦꯛꯇꯤꯚ ꯑꯃ ꯑꯣꯏꯔꯤꯕꯅꯤ ꯍꯥꯏꯇꯥꯔꯦ꯫ ꯑꯩ ꯄꯣꯂꯤꯇꯤꯀꯦꯜ ꯄꯥꯔꯇꯤ, ꯑꯗꯨꯕꯨ ꯑꯩ ꯔꯥꯖꯅꯤꯇꯤꯒꯤ ꯄꯥꯔꯇꯤꯗꯣ ꯇꯣꯡꯁꯤꯜꯂꯒ ꯑꯩ ꯉꯁꯤꯐꯥꯎ ꯋꯥꯛ ꯇꯧꯖꯗꯦ꯫ ꯑꯩ ꯚꯣꯠ ꯃꯃꯥꯡꯗ ꯑꯩ ꯑꯦꯛꯇꯤꯚꯂꯤ ꯄꯥꯔꯇꯤꯁꯤꯄꯦꯠ ꯇꯧꯔꯝꯕꯅꯤ꯫ ꯑꯗꯨ ꯀꯩꯅꯣꯝꯗꯤ ꯍꯥꯏꯖꯒꯦ, 78 ꯗꯦꯖꯇ ꯃꯣꯗꯤꯅ ꯋꯥ ꯉꯥꯡꯉꯛꯇ꯭ꯔꯒ ꯚꯤꯗꯤꯑꯣ ꯑꯃꯈꯛ ꯊꯣꯛꯄꯗ ꯋꯥ ꯉꯥꯡꯉꯛꯄꯗꯣ ꯑꯗꯨ ꯊꯃꯣꯏ ꯄ꯭ꯔꯣꯛ ꯄ꯭ꯔꯣꯛ ꯆꯥꯛꯈꯤꯕ ꯑꯩꯅ꯫ ꯑꯗꯨꯅ ꯀꯩꯗꯧꯔꯦ? ꯊꯤ ꯊꯤ ꯉꯥꯡꯕꯅꯦ ꯑꯩꯅ꯫ ꯊꯤ ꯊꯤ ꯉꯥꯡꯕꯗꯤ ꯀꯩꯗꯧꯋꯦ? ꯄꯥꯎꯗꯣ ꯂꯣꯏꯅꯃꯛ ꯅꯦꯁꯅꯦꯜ ꯅ꯭ꯌꯨꯁꯀꯤ ꯐ꯭ꯔꯟꯠ ꯄꯦꯖꯇ ꯂꯣꯏ ꯌꯥꯎꯔꯦ꯫ ꯑꯗꯨꯁꯨ ꯑꯩꯒꯤ ꯃꯃꯤꯡꯗꯨꯗꯪ ꯍꯥꯞꯄꯤꯔꯗꯤ ꯐꯒꯗꯕ, ꯄꯥꯔꯇꯤꯒꯤ ꯃꯃꯤꯡ ꯌꯥꯎꯁꯜꯂꯒ ꯍꯥꯞꯄꯤꯔꯛꯑꯦ꯫ ꯑꯗꯨ ꯀꯩꯗꯧꯔꯦ? ꯄꯥꯎꯗꯣ ꯇꯥꯏꯌꯦꯕ, ꯈꯪꯉꯦ, ꯄꯥꯔꯇꯤꯒꯤ ꯃꯀꯣꯛ, ꯑꯩꯈꯣꯏ ꯄꯥꯔꯇꯤꯒꯤ ꯃꯀꯣꯛꯇꯣ ꯃꯥ ꯃꯤꯅꯤꯁꯇꯔ ꯑꯣꯏꯕꯅꯤꯅ ꯄꯥꯎ ꯇꯥꯏꯌꯦ, ꯈꯪꯉꯦꯕ꯫ ꯑꯗꯨ ꯃꯉꯣꯟꯗ ꯀꯝꯄꯜꯁꯔꯤ ꯃꯥ ꯐꯣꯟ ꯇꯧꯔꯝꯒꯅꯤ ꯃꯣꯏ ꯑꯣꯐꯤꯁꯇꯒꯤ꯫ ꯑꯗꯨꯗ ꯃꯥꯅ ꯁꯤꯡꯉꯦ, ꯃꯥꯅ ꯑꯩꯉꯣꯟꯗ ꯍꯦꯛ ꯐꯣꯟ ꯇꯧꯔꯛꯑꯝꯃꯕ, "ꯃꯍꯦꯁ, ꯅꯪ ꯑꯗꯨꯃꯥꯏꯅ ꯉꯥꯡꯉꯤꯗꯣ ꯀꯩꯅꯣ? ꯈꯔ ꯀꯟꯇ꯭ꯔꯣꯜ ꯇꯧꯅꯦꯍꯦ, ꯑꯩꯈꯣꯏꯗꯤ ꯔꯥꯖꯅꯤꯇꯤ ꯈꯔ ꯁꯥꯟꯅꯗꯕ ꯌꯥꯗꯦ" ꯀꯥꯏꯅ ꯍꯦꯛ ꯍꯥꯏꯔꯝꯃꯕ, ꯅꯪꯒꯤ ꯄꯥꯔꯇꯤꯁꯦ ꯅꯋꯥ ꯂꯧꯗꯦ ꯍꯥꯏꯔꯝꯒꯅꯤꯕ ꯑꯩꯅ, ꯁꯦꯡꯅ ꯍꯥꯏꯔꯕꯗ꯫ ꯇꯁꯦꯡꯅ ꯍꯥꯏꯔꯒꯗꯤ ꯑꯩꯈꯣꯏꯒꯤ ꯄꯣꯠꯁꯦ ꯑꯩꯈꯣꯏꯅ ꯑꯦꯅꯤ ꯄꯥꯔꯇꯤ ꯑꯣꯏꯁꯅꯨ, ꯑꯩꯈꯣꯏꯅ ꯔꯤꯖꯅꯦꯜꯁꯦ ꯑꯩꯈꯣꯏ ꯑꯣꯏꯍꯟꯒꯗꯕꯅꯤ꯫ ꯑꯩꯈꯣꯏꯅ ꯑꯣꯏꯍꯟꯒꯗꯕꯅꯤꯁꯦ, ꯑꯩꯈꯣꯏꯒꯤ ꯄꯣꯠꯁꯦ ꯑꯩꯈꯣꯏꯅ ꯍꯥꯏꯒꯗꯕꯅꯤ꯫ ꯃꯣꯏ ꯀꯤꯕꯩ ꯗꯔꯀꯥꯔ ꯂꯩꯇꯦ, ꯃꯋꯥ ꯂꯧꯗꯦ꯫ ꯌꯥꯔꯦ, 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 ꯇꯣꯛꯊꯣꯛꯄꯤꯅꯤ, ꯃꯋꯥ ꯂꯧꯗꯦ꯫ ꯑꯗꯨꯃꯥꯏꯅ ꯈꯟꯒꯗꯕꯅꯦ ꯍꯥꯏꯕ꯫ ꯑꯗꯣ ꯑꯁꯤꯒꯤ ꯒꯠꯁ ꯑꯃ ꯂꯩꯕ ꯃꯊꯧ ꯇꯥꯏ, ꯃꯌꯥꯝ ꯂꯩꯇꯦ ꯍꯥꯏꯕ ꯅꯠꯇꯦ꯫ ꯑꯗꯨꯕꯨ ꯀꯩꯗꯧꯋꯦ, ꯁꯨꯃꯥꯏꯅ ꯏꯔꯩꯆꯥꯒꯤ, ꯏꯁꯥꯒꯤ ꯏꯔꯩꯆꯥ, ꯏꯖꯥꯇꯤ, ꯏꯐꯨꯔꯨꯞ ꯂꯩꯇ꯭ꯔꯒꯕꯨ ꯀꯔꯤꯒꯤ ꯔꯥꯖꯅꯤꯇꯤꯅꯣ? ꯀꯔꯤꯒꯤ ꯏꯂꯦꯛꯁꯟꯅꯣ? ꯀꯔꯤꯒꯤ ꯚꯣꯠꯅꯣ? ꯀꯔꯤꯒꯤ ꯄꯥꯋꯔꯅꯣ? ꯏꯁꯥꯒꯤ ꯏꯔꯩꯆꯥꯗꯨ ꯃꯥꯡꯗ ꯊꯝꯃꯒ ꯃꯥꯒꯤ ꯃꯤꯠ ꯎꯏꯁꯟꯕ ꯀꯥꯟꯗ ꯃꯈꯣꯏ ꯍꯥꯟꯅ ꯎꯒꯗꯕꯅꯦ꯫ ꯑꯇꯩꯗꯤ ꯇꯨꯡꯗ ꯂꯥꯛꯆꯔꯛꯀꯗꯕ ꯉꯥꯛꯇꯅꯦꯕ꯫ ꯑꯗꯨꯅ ꯀꯩꯗꯧꯋꯦ? ꯇꯁꯦꯡꯅ ꯅꯆꯥ ꯂꯦꯞꯇꯅ ꯆꯪꯁꯤꯟꯖꯒꯅꯤ꯫ ꯉꯁꯤ ꯐꯝꯕꯤꯔꯤꯕ ꯃꯌꯥꯝꯁꯦ ꯌꯥꯝ ꯅꯨꯡꯉꯥꯏ, ꯅꯆꯥ ꯅꯍꯥꯁꯨ ꯌꯥꯝ ꯑꯣꯏꯖꯔꯤ꯫ ꯃꯃꯥ ꯍꯣꯏ ꯄꯥꯕꯨꯡ ꯃꯌꯥꯝꯅ ꯇꯁꯦꯡꯅ ꯊꯃꯣꯏ ꯉꯁꯤꯗꯪ ꯎꯅꯕ ꯅꯠꯇꯕ, ꯌꯥꯝ ꯇꯣꯏꯅ ꯇꯣꯏꯅ ꯎꯅꯕ ꯄꯥꯝꯖꯩ꯫ ꯃꯔꯝꯗꯤ ꯀꯔꯤꯅꯣ ꯍꯥꯏꯖꯒꯦꯀꯣ, ꯖꯦꯅꯦꯔꯦꯁꯟ ꯑꯅꯤꯅꯤꯀꯣ ꯑꯩꯅ ꯂꯣꯏꯅꯗꯣꯏꯁꯦ꯫ ꯃꯃꯥ ꯍꯣꯏꯒꯁꯨ ꯂꯣꯏꯅꯔꯅꯤ, ꯃꯃꯥ ꯍꯣꯏꯒꯤ ꯏꯆꯥꯁꯤꯡꯒꯁꯨ ꯑꯩ ꯂꯣꯏꯅꯔꯅꯦꯕ꯫ ꯑꯅꯤꯅꯤꯀꯣ ꯑꯩ ꯂꯣꯏꯅꯗꯣꯏꯁꯦ꯫ ꯑꯗꯨꯅ ꯀꯩꯗꯧꯋꯦ? ꯑꯩꯒ ꯐꯖꯅ ꯄꯨꯜꯂꯒ ꯁꯨꯃꯥꯏꯅ ꯅꯨꯡꯁꯤ ꯆꯥꯟꯅꯅ ꯂꯩꯃꯤꯟꯅꯔꯒ ꯑꯩꯈꯣꯏ ꯄꯨꯟꯁꯤꯜꯂꯒ ꯊꯕꯛ ꯊꯧꯔꯝ, ꯏꯃꯥ ꯂꯩꯕꯥꯛꯀꯤ ꯊꯕꯛ ꯊꯧꯔꯝ ꯇꯧꯔꯛꯄ ꯃꯇꯝꯗ ꯑꯄꯨꯟꯕ ꯑꯃ ꯑꯣꯏꯅ ꯊꯕꯛ ꯇꯧꯕ ꯃꯊꯧ ꯇꯥꯏꯌꯦꯕ꯫ ꯄꯨꯜꯂꯒꯗꯤ ꯊꯕꯛ ꯊꯧꯔꯝ ꯇꯧꯁꯦ ꯍꯥꯏꯕꯗ ꯌꯨꯅꯤꯇꯤꯁꯨ ꯂꯩꯔꯅꯤ, ꯄꯥꯡꯒꯜꯁꯨ ꯊꯣꯛꯑꯅꯤ, ꯀꯅꯥꯝꯁꯨ ꯍꯦꯟꯖꯤꯟꯕꯁꯨ ꯉꯝꯃꯣꯏ꯫ ꯑꯗꯨꯅ ꯑꯩꯅ ꯌꯥꯝ ꯇꯣꯏꯅ ꯍꯥꯏꯖꯕ, ꯀꯨꯀꯤꯅ ꯈ꯭ꯋꯥꯏꯗꯒꯤ ꯍꯔꯥꯎꯔꯤꯁꯤ ꯀꯔꯤꯒꯤꯅꯣ ꯍꯥꯏꯕ ꯃꯇꯝꯗ, ꯑꯩ ꯄꯥꯎꯁꯨ ꯂꯧꯖꯩꯌꯦ, ꯀꯨꯝꯕꯤꯗ ꯏꯆꯦ ꯂꯩ, ꯏꯆꯦ ꯑꯃ ꯂꯩ, ꯃꯃꯤꯡꯗꯤ ꯄꯟꯖꯔꯣꯏ꯫ ꯚꯦꯂꯤꯗ ꯍꯦꯛ ꯏꯔꯥꯡ ꯊꯣꯛꯑꯕ, ꯃꯩꯇꯩ ꯃꯁꯦꯟ ꯎꯪꯈꯠꯅꯔꯦꯅ ꯐꯦꯁꯕꯨꯛꯇ ꯍꯦꯛ ꯍꯥꯞꯀꯠꯂꯛꯑꯕ, ꯅꯨꯃꯤꯠꯇꯨꯃ ꯃꯣꯏ ꯕꯪꯀꯔꯗ ꯏꯁꯩ ꯊꯥꯒꯠꯂꯦ ꯍꯥꯏ꯫ ꯏꯁꯩ ꯊꯥꯒꯠꯂꯦ ꯍꯥꯏ꯫ ꯃꯣꯏꯅ ꯈ꯭ꯋꯥꯏ ꯅꯨꯡꯉꯥꯏꯔꯤꯁꯦ ꯁꯤꯅꯤꯀꯣ꯫ ꯑꯗꯨꯅ ꯀꯩꯗꯧꯔꯦ? ꯑꯩꯈꯣꯏꯁꯤ ꯌꯥꯝ ꯍꯦꯟꯅ ꯄꯨꯟꯁꯤꯟꯕ ꯃꯊꯧ ꯇꯥꯏ ꯑꯃ꯫ ꯑꯩꯈꯣꯏꯒꯤ ꯌꯦꯛꯅꯕꯁꯤ ꯀꯅꯥꯅꯣ? ꯆꯤꯟ ꯀꯨꯀꯤ ꯅꯥꯔꯀꯣ ꯇꯦꯔꯣꯔꯤꯁ ꯑꯃꯁꯨꯡ ꯏꯂꯤꯒꯦꯜ ꯏꯃꯤꯒ꯭ꯔꯦꯟꯠꯁ, ꯃꯄꯥꯟꯗꯒꯤ ꯂꯥꯛꯑꯒ ꯃꯅꯤꯄꯨꯔ ꯊꯨꯒꯥꯏꯅꯕ ꯍꯣꯠꯅꯔꯤꯕꯁꯦ, ꯃꯈꯣꯏ ꯑꯝꯇ ꯌꯥꯝ ꯊꯨꯅ ꯃꯔꯨ ꯐꯨꯡꯅ ꯑꯝꯇ ꯃꯨꯊꯠꯁꯦ ꯏꯕꯦꯝꯃ꯫ ꯁꯤ ꯃꯨꯊꯠꯄꯗ ꯀꯩꯗꯧꯋꯦ? ꯑꯩ ꯏꯇꯣꯝꯇꯅ ꯃꯨꯊꯠꯄ ꯉꯝꯃꯣꯏ꯫ ꯔꯨꯂꯤꯡ ꯄꯥꯔꯇꯤ ꯃꯇꯣꯝꯗ ꯃꯨꯊꯠꯄ ꯉꯝꯃꯣꯏ, ꯑꯣꯄꯣꯖꯤꯁꯟ ꯄꯥꯔꯇꯤ ꯃꯇꯣꯝꯗ ꯃꯨꯊꯠꯄ ꯉꯝꯃꯣꯏ, ꯁꯔꯀꯥꯔ ꯃꯇꯣꯝꯗ ꯃꯨꯊꯠꯄ ꯉꯝꯃꯣꯏ, ꯂꯩꯔꯤꯕ ꯑꯊꯧꯕꯁꯤꯡ ꯃꯇꯣꯝꯗ ꯃꯨꯊꯠꯄ ꯉꯝꯃꯣꯏ, ꯏꯃꯥ ꯏꯕꯦꯟꯁꯤꯡ ꯃꯇꯣꯝꯗ ꯃꯨꯊꯠꯄ ꯉꯝꯃꯣꯏ꯫ ꯀꯅꯥ ꯀꯃꯥꯏꯅ ꯃꯨꯊꯠꯀꯅꯤ? ꯄꯨꯂꯞ ꯄꯨꯟꯁꯤꯟꯅꯔꯦ ꯍꯥꯏꯕ ꯑꯃꯨꯛꯇꯪ ꯊꯦꯡꯅꯁꯦ, ꯑꯩꯈꯣꯏ ꯅꯣꯡ ꯅꯤꯅꯤ ꯐꯥꯕ ꯑꯝꯇ ꯌꯦꯡꯁꯦ ꯃꯤ꯫ ꯁꯨꯡꯐꯥ ꯐꯥꯔꯣꯏꯕ꯫ ꯑꯗꯨꯅ ꯑꯃꯨꯛꯇꯪ ꯄꯨꯟꯁꯤꯟꯁꯦ꯫ ꯌꯥꯝꯁꯨ ꯉꯁꯤ ꯊꯦꯡꯅꯕꯁꯨ ꯌꯥꯝ ꯅꯨꯡꯉꯥꯏꯔꯦ ꯃꯌꯥꯝꯁꯨ, ꯑꯗꯨꯒ ꯑꯦꯅꯤ ꯂꯩꯕꯗꯁꯨ ꯍꯥꯏꯕꯤꯔꯣ, ꯅꯆꯥ ꯂꯦꯞꯇꯅ ꯆꯪꯁꯤꯟꯖꯒꯅꯤ꯫ ꯇꯁꯦꯡꯅ ꯑꯩ ꯉꯥꯛꯇꯪ ꯊꯣꯛꯆꯔꯛꯄꯅꯦ, ꯑꯃꯨꯛ ꯆꯪꯈꯤꯅꯤ ꯌꯥꯝ ꯊꯨꯅ꯫ ꯑꯗꯨꯒ ꯂꯩꯕꯥꯛꯀꯤ ꯖꯒꯥ ꯖꯒꯥꯗ ꯑꯩ ꯃꯅꯤꯄꯨꯔꯗ ꯑꯩꯈꯣꯏ ꯃꯩꯇꯩꯁꯦ ꯂꯥꯟꯗꯦꯀꯣ ꯍꯥꯏꯕꯁꯦ ꯑꯩ ꯇꯥꯛꯆꯒꯅꯤ꯫ ꯐꯅꯌꯥꯝꯁꯨ ꯈꯪꯉꯛꯑꯕꯅꯤ꯫ ꯃꯌꯥꯝ ꯃꯄꯥꯟꯗ ꯂꯩꯕꯁꯨ ꯃꯌꯥꯝ ꯍꯣꯠꯅꯕꯤ, ꯑꯩ ꯏꯇꯣꯝꯇ ꯅꯠꯇꯦ, ꯑꯗꯨꯕꯨ ꯑꯩ ꯏꯅꯤꯁꯤꯌꯦꯇꯤꯚ ꯐꯅꯌꯥꯝ ꯂꯧꯖꯔꯒ ꯐꯅꯌꯥꯝꯁꯨ ꯉꯝꯅꯕ ꯍꯣꯠꯅꯖꯕꯅꯦ꯫ ꯑꯗꯣ ꯃꯁꯤ ꯃꯩꯇꯩꯁꯦ ꯂꯥꯟ ꯑꯆꯨꯝꯕꯁꯦ ꯀ꯭ꯔꯤꯅ ꯀꯨꯞꯄ ꯌꯥꯕ ꯅꯠꯇꯦ꯫ ꯑꯗꯣ ꯑꯁꯦꯡꯕꯁꯤꯡꯁꯦ ꯂꯣꯏꯅꯃꯛ ꯃꯊꯪ ꯃꯊꯪ ꯂꯥꯛꯑꯕꯅꯤ꯫ ꯑꯩꯈꯣꯏ ꯂꯥꯟꯗꯦ ꯍꯥꯏꯕꯁꯦ ꯈꯪꯉꯛꯑꯕꯅꯤ꯫ ꯀꯔꯤꯒꯤꯅꯣ ꯍꯥꯏꯕ ꯃꯇꯝꯗ ꯃꯈꯣꯏꯅ ꯌꯦꯡꯕꯤꯌꯨ, ꯑꯩꯈꯣꯏꯅ ꯉꯁꯤꯐꯥꯎ ꯍꯥꯏꯔꯤꯁꯦ ꯁꯦꯄꯔꯦꯠ ꯑꯦꯗꯃꯤꯅꯤꯁꯇ꯭ꯔꯦꯁꯟ ꯄꯤꯕ ꯌꯥꯔꯣꯏ, ꯆꯝꯅ ꯆꯝꯅꯅꯤ ꯍꯥꯏꯔꯤꯁꯦ꯫ ꯃꯈꯣꯏꯅ ꯍꯥꯏꯕꯅ ꯀꯩꯅꯣ? ꯁꯨꯛ ꯅꯨꯡꯁꯤꯅ ꯂꯩꯃꯤꯟꯅꯔꯤꯕ ꯏꯃꯥ ꯏꯕꯦꯟ, ꯑꯩꯈꯣꯏ ꯃꯩꯇꯩ ꯀꯝꯃ꯭ꯌꯨꯅꯤꯇꯤꯁꯦ, ꯏꯃꯥ ꯏꯕꯦꯟ ꯃꯌꯥꯝꯁꯦ ꯁꯦꯝꯂꯦꯁꯅꯦꯒ ꯍꯥꯏ ꯃꯣꯏꯅ꯫ ꯇꯥꯕꯤꯔꯝꯃꯅꯤ? ꯃꯩꯇꯩꯁꯦ ꯁꯥꯅꯦꯒ ꯍꯥꯏ꯫ ꯅꯍꯥꯟꯈꯩ ꯚꯦꯂꯤꯗ ꯅꯨꯡꯁꯤ ꯆꯥꯟꯅ ꯂꯩꯃꯤꯟꯅꯔꯤꯗꯨꯅ ꯀꯅꯥꯅꯣ ꯃꯣꯏ ꯃꯩꯇꯩꯅꯦꯅ ꯎꯗ꯭ꯔꯕꯖꯥꯠꯔꯕ? ꯃꯣꯏ ꯃꯐꯝ ꯄꯤꯔꯒ ꯂꯩꯍꯟꯈꯤꯕꯗꯣ ꯃꯩꯇꯩꯅꯦꯅ ꯎꯗ꯭ꯔꯕꯖꯥꯠꯔꯕ? ꯑꯗꯨꯅ ꯇꯁꯦꯡꯅ ꯅꯨꯡꯉꯥꯏꯇꯕꯗꯤ ꯌꯥꯝ ꯅꯨꯡꯉꯥꯏꯇꯦ꯫ ꯃꯌꯥꯝꯅꯗꯤ ꯍꯥꯏ, ꯃꯃꯥꯅꯁꯨ ꯍꯥꯏꯔꯝꯃꯦ, ꯈꯣꯡꯖꯥꯏ ꯑꯗꯨ ꯃꯌꯥꯝ ꯍꯤꯁꯇ꯭ꯔꯤ ꯃꯌꯥꯝꯁꯦ ꯅꯆꯥꯁꯨ ꯍꯤꯁꯇ꯭ꯔꯤꯗꯣ ꯈꯪꯖꯩ ꯍꯥꯏꯕꯤꯔꯝꯃꯦ꯫ ꯑꯗꯨ ꯑꯩ ꯈꯤꯇꯪ ꯅꯍꯥꯟꯈꯩꯗꯤ ꯑꯍꯥꯟꯕ ꯍꯧꯔꯛꯄ ꯃꯇꯝꯗꯗꯤ ꯑꯩꯈꯣꯏ ꯀꯨꯀꯤ ꯏꯆꯤꯟ ꯏꯅꯥꯎꯁꯤꯡ, ꯍꯥꯟꯅ ꯂꯩꯔꯛꯄꯁꯤꯡ ꯈꯤꯇꯪ ꯚꯥꯞ ꯇꯥꯕꯤꯌꯣ꯫ ꯃꯌꯥꯝꯅ ꯕ꯭ꯔꯦꯟ ꯋꯥꯁ ꯇꯧꯔꯒ, ꯑꯇꯣꯞꯄ ꯃꯌꯥꯝꯅ ꯆꯪꯁꯤꯜꯂꯛꯑꯒ ꯕ꯭ꯔꯦꯟ ꯋꯥꯁ ꯇꯧꯔꯒ ꯆꯠꯄꯗꯨ ꯆꯠꯄꯤꯒꯅꯨ꯫ ꯈꯤꯇꯪ ꯚꯥꯞ ꯇꯥꯕꯤꯌꯣ, ꯅꯣꯏꯁꯨ ꯊꯣꯛꯂꯛꯄ ꯍꯧꯔꯣ꯫ ꯃꯥꯌꯣꯛꯅꯁꯤ ꯄꯨꯂꯞ ꯄꯨꯟꯅ ꯃꯄꯥꯟꯗꯒꯤ ꯆꯪꯉꯤꯁꯤ ꯈꯤꯇꯪ ꯑꯩꯈꯣꯏ ꯇꯥꯟꯊꯣꯛꯈꯤꯁꯤ ꯀꯥꯏꯅ ꯈꯜꯂꯝꯃꯦ ꯍꯥꯏꯕꯁꯨ ꯑꯩ ꯂꯥꯎꯖꯕꯅꯦ ꯑꯗꯨꯝ꯫ ꯑꯗꯨꯕꯨ ꯑꯩ ꯍꯧꯖꯤꯛꯇꯤ ꯍꯥꯏꯔꯔꯣꯏ꯫ ꯃꯔꯝꯗꯤ ꯀꯩꯒꯤꯅꯣ ꯍꯥꯏꯖꯒꯦꯀꯣ꯫ ꯑꯩꯈꯣꯏ ꯃꯩꯇꯩꯗꯤ ꯈꯤꯇꯪ ꯂꯥꯜꯂꯕ, ꯑꯩꯈꯣꯏ ꯃꯩꯇꯩꯗꯤ ꯐꯕꯅꯤꯅ ꯙꯔꯅꯥ ꯐꯝꯗꯅ ꯑꯗꯨ ꯐꯝꯗꯅ ꯇꯧꯏꯀꯣ ꯃꯌꯥꯝ꯫ ꯑꯩꯈꯣꯏꯒꯤꯗꯤ, ꯃꯣꯏꯒꯤꯗꯤ ꯌꯦꯡꯕꯤꯌꯨ, ꯑꯉꯥꯡ ꯑꯅꯤ ꯀꯔꯤꯝ ꯈꯪꯖꯗ꯭ꯔꯕ ꯍꯦꯃꯟꯖꯤꯠ ꯑꯃꯁꯨꯡ ꯂꯤꯟꯊꯣꯏꯉꯥꯝꯕꯤꯗꯣ ꯇꯝꯊꯤꯅ ꯍꯥꯠꯄ ꯃꯇꯝꯗ ꯃꯈꯣꯏ ꯀꯨꯀꯤ ꯀꯝꯃ꯭ꯌꯨꯅꯤꯇꯤ, ꯀꯨꯀꯤ-ꯖꯣ ꯀꯝꯃ꯭ꯌꯨꯅꯤꯇꯤꯒꯤ ꯌꯥꯝꯅ ꯆꯝꯅ ꯂꯩꯔꯝꯃꯦ ꯍꯥꯏꯕ ꯃꯤꯁꯤꯡꯗꯣ ꯅꯨꯡꯉꯥꯏꯇꯦꯅ ꯋꯥꯍꯩ ꯃꯆꯥ ꯑꯃꯇ ꯐꯣꯡꯗꯣꯔꯛꯇꯦꯕ꯫ ꯑꯗꯨ ꯑꯩꯈꯣꯏ ꯏꯆꯤꯟ ꯏꯅꯥꯎ ꯍꯥꯏ ꯌꯥꯏꯀꯣ, ꯍꯥꯏꯕꯤꯔꯛꯎꯅꯦ꯫ ꯃꯋꯥ ꯂꯧꯗꯦꯕ꯫ ꯀꯨꯀꯤꯒꯤ MLA 10ꯗꯣ ꯃꯣꯏ ꯃꯤꯖꯣꯔꯥꯝꯒꯤ MLAꯔꯣ? ꯃꯅꯤꯄꯨꯔꯒꯤ ꯅꯠꯇ꯭ꯔꯣ? ꯃꯣꯏ ꯃꯔꯛꯇꯨꯗ ꯃꯤꯅꯤꯁꯇꯔ ꯑꯣꯏꯕꯁꯨ ꯌꯥꯎꯔꯤꯕꯅꯦꯕ꯫ ꯑꯗꯨꯗꯤ ꯆꯨꯝꯅꯒꯤ ꯑꯦꯛꯇꯤꯡꯗꯪ ꯑꯣꯏꯔꯁꯨ, ꯗ꯭ꯔꯃꯥꯗꯪ ꯑꯣꯏꯔꯁꯨ, ꯁꯣꯁꯤꯌꯦꯜ ꯃꯦꯗꯤꯌꯥꯗꯁꯨ ꯐꯣꯡꯗꯣꯔꯛꯑꯣꯕ꯫ "ꯑꯦ, ꯅꯍꯥ ꯑꯅꯤ ꯑꯩꯈꯣꯏ ꯁꯤꯔꯤꯕꯗꯣ, ꯃꯅꯤꯄꯨꯔꯒꯤ ꯁꯥꯇ꯭ꯔ ꯑꯅꯤ ꯁꯤꯔꯤꯕꯗꯣ ꯅꯨꯡꯉꯥꯏꯇꯦꯀꯣ" ꯍꯥꯏꯕꯤꯔꯛꯑꯣꯕ꯫ ꯁꯨꯡꯐꯣꯡ ꯐꯣꯡꯗꯣꯔꯛꯇꯕ ꯍꯥꯏꯕꯁꯦ ꯃꯣꯏ 10ꯁꯨ ꯀꯨꯀꯤꯒꯤ ꯇꯦꯔꯣꯔꯤꯁ ꯒ꯭ꯔꯨꯞꯇꯨꯒ ꯃꯥꯟꯅꯔꯒ ꯍꯥꯠꯄꯅꯦꯁꯦ ꯑꯗꯨꯝ ꯌꯥꯔꯕꯅꯦꯁꯦ꯫ ꯑꯗꯨꯅ ꯀꯩꯗꯧꯋꯦ? ꯑꯩꯈꯣꯏ ꯐꯠꯇꯣꯛꯄꯁꯤꯅ, ꯑꯩꯈꯣꯏꯅ ꯉꯥꯡꯊꯣꯛꯇꯕ, ꯃꯤ ꯁꯥꯎꯒꯗ꯭ꯔꯥ ꯈꯟꯕ, ꯁꯤ ꯃꯌꯥꯝꯁꯤꯅ ꯆꯥꯟꯁ ꯇꯧꯕꯁꯨ ꯃꯌꯥꯝ ꯌꯥꯎꯏꯀꯣ꯫ ꯑꯗꯨꯅ ꯀꯩꯗꯧꯋꯦ? ꯑꯩꯈꯣꯏ ꯄꯥꯕꯨꯡ, ꯏꯃꯥ, ꯏꯆꯦ, ꯏꯇꯩꯃ ꯄꯨꯝꯅꯃꯛꯁꯦ ꯅꯆꯥ ꯚꯣꯏꯁ ꯑꯃ ꯑꯣꯏꯅ ꯑꯗꯨꯝ ꯂꯥꯎꯖꯔꯛꯀꯦ, ꯑꯩ ꯉꯝꯖꯕ꯫ ꯑꯗꯨꯕꯨ ꯑꯌꯦꯠꯄ ꯃꯌꯥꯝꯗꯤ ꯂꯥꯛꯀꯅꯤ꯫ ꯅꯆꯥꯅ ꯂꯥꯎꯖꯔꯛꯄ ꯃꯇꯝꯗ ꯁꯤꯗ ꯃꯃꯥ ꯍꯣꯏ, ꯄꯥꯕꯨꯡ, ꯏꯆꯦ, ꯏꯇꯩꯃ ꯃꯌꯥꯝꯅ ꯍꯦꯛ ꯅꯆꯥꯅꯦ ꯅꯅꯥꯎꯅꯦ ꯈꯜꯂꯒ ꯂꯦꯞꯇꯅ ꯃꯪꯒꯣꯜ ꯄꯤꯕꯤꯌꯨ꯫ ꯇꯁꯦꯡꯅ ꯃꯃꯥ ꯍꯣꯏꯒꯤ ꯃꯃꯥꯅ ꯂꯦꯞꯈꯤꯕ ꯃꯇꯝꯗ ꯀꯅꯥꯅ ꯃꯆꯥꯒꯤ ꯑꯌꯦꯠꯄ ꯂꯥꯛꯇꯣꯏꯅꯣ? ꯂꯦꯞꯇꯅ ꯃꯪꯒꯣꯜ ꯄꯤꯕꯤꯌꯨ꯫ ꯅꯆꯥ ꯂꯦꯞꯇꯅ ꯆꯪꯍꯟꯖꯔꯛꯀꯅꯤ꯫ ꯑꯩ ꯌꯥꯝ ꯅꯨꯡꯉꯥꯏꯖꯩꯌꯦ꯫ ꯑꯩ ꯅꯍꯥꯅꯤ ꯍꯥꯏꯔꯒ ꯀꯌꯥꯝꯅꯣ, ꯑꯩ ꯆꯍꯤ ꯌꯥꯝ ꯂꯩꯔꯤ꯫ ꯑꯩ ꯂꯦꯞꯇꯅ ꯊꯦꯡꯅꯒꯅꯤ꯫ ꯏꯃꯥ ꯂꯩꯕꯥꯛ ꯑꯦꯅꯤꯍꯥꯎ ꯑꯩꯈꯣꯏ ꯃꯩꯇꯩ ꯐꯨꯔꯨꯞꯁꯦ ꯀꯟꯗꯕ ꯌꯥꯗꯦ ꯍꯥꯏꯕꯁꯦ ꯑꯩ ꯆꯪꯁꯤꯟꯒꯅꯤ ꯁꯤꯅꯦ ꯑꯩꯅ ꯈꯜꯂꯤꯁꯦ꯫ ꯑꯗꯣ ꯃꯌꯥꯝ, ꯑꯃꯨꯛꯇꯪ ꯑꯩꯈꯣꯏꯒꯤ ꯑꯦꯅꯔꯖꯤ ꯐꯨꯗꯣꯛꯄ ꯑꯣꯏꯅ ꯑꯃꯨꯛꯇꯪ ꯂꯥꯎꯁꯤ, ꯏꯃꯥ ꯂꯩꯕꯥꯛ ꯌꯥꯏꯐꯔꯦ꯫ ꯑꯃꯨꯛꯇꯪ ꯍꯧꯒꯠꯄꯤꯕ ꯌꯥꯒꯗ꯭ꯔꯣ ꯃꯌꯥꯝ? ꯑꯩꯅ ꯂꯥꯎꯅꯤꯡꯉꯤꯕꯁꯤ ꯀꯅꯥ ꯇꯥꯅꯕꯅꯣ ꯍꯥꯏꯕ ꯃꯇꯝꯗ, ꯍꯟꯗꯛ ꯑꯩꯈꯣꯏꯒꯤ ꯍꯦꯔꯣ ꯍꯥꯏꯇꯥꯔꯦ, ꯑꯩꯈꯣꯏ ꯃꯅꯤꯄꯨꯔꯒꯤ ꯍꯦꯔꯣ, ꯑꯊꯧꯕꯁꯤꯡ, ꯅꯍꯥꯁꯤꯡ, ꯏꯌꯥꯝꯕꯁꯤꯡ, ꯂꯣꯏꯖꯤꯡ ꯂꯣꯌꯥꯗ ꯉꯥꯛꯇꯨꯅ ꯉꯁꯤꯕꯨ ꯃꯅꯤꯄꯨꯔꯒꯤ ꯉꯝꯈꯩ ꯀꯥꯏꯕ ꯌꯥꯗꯦ ꯂꯩꯔꯤꯕ ꯃꯌꯥꯝꯁꯦ ꯂꯩꯔꯤꯕꯅꯤ꯫ ꯏꯃꯥ ꯏꯕꯦꯟ ꯃꯌꯥꯝꯁꯦ, ꯑꯗꯨ ꯁꯤꯁꯨ ꯍꯦꯔꯣꯅꯤ꯫ ꯂꯝꯕꯤꯗ ꯇꯨꯝꯗꯅ ꯏꯃꯥ ꯂꯩꯕꯥꯛ ꯀꯥꯏꯕ ꯌꯥꯗꯦ ꯍꯥꯏꯅ ꯂꯩꯔꯤꯕꯅꯤ꯫ ꯃꯁꯤꯗ ꯀꯩꯗꯧꯋꯦ? ꯑꯊꯧꯕꯁꯤꯡ ꯊꯑꯣꯏꯅ ꯄꯣꯟꯊꯥ ꯑꯣꯏꯕ ꯃꯌꯥꯝ ꯑꯃ ꯌꯥꯎꯈ꯭ꯔꯦ꯫ ꯅꯨꯡꯉꯥꯏꯇꯕ ꯊꯧꯗꯣꯛ ꯀꯌꯥ ꯊꯣꯛꯈ꯭ꯔꯦ꯫ ꯑꯗꯨꯅ ꯀꯩꯗꯧꯋꯦ? ꯂꯥꯏꯑꯣꯏꯈ꯭ꯔꯕ, ꯏꯁꯣꯔ ꯑꯣꯏꯈ꯭ꯔꯕ ꯃꯈꯣꯏꯒꯤ ꯊꯋꯥꯏꯗꯣ ꯑꯗꯨ ꯇꯥꯅꯕ ꯑꯝꯇ ꯇꯧꯃꯤꯟꯅꯁꯤꯀꯣ꯫ ꯇꯁꯦꯡꯅ ꯃꯈꯣꯏꯒꯤ ꯊꯋꯥꯏꯁꯨ ꯄꯦꯟꯅꯕ, ꯃꯈꯣꯏꯒꯤ ꯊꯋꯥꯏꯗꯨꯅꯁꯨ ꯑꯩꯈꯣꯏ ꯃꯪꯒꯣꯜ ꯍꯦꯟꯅ ꯄꯤꯅꯕꯒꯤꯗꯃꯛꯇ ꯍꯥꯏꯇꯥꯔꯦ꯫ ꯂꯧꯃꯤꯟꯅꯁꯦ꯫ ꯏꯃꯥ ꯂꯩꯕꯥꯛꯇ!